ꯑꯍꯥꯟꯕꯗ ꯃꯔꯨꯑꯣꯏꯕ ꯄꯥꯎ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯁꯔꯨꯛ ꯌꯥꯗꯨꯅ ꯁ꯭ꯇꯦꯠꯀꯤ ꯊꯥꯛꯇ VB-G RAM G scheme launch ꯇꯧꯈ꯭ꯔꯦ꯫ ꯑꯃꯁꯨꯡ ꯂꯩꯀꯣꯠ ꯀꯨꯀꯤ ꯚꯤꯂꯦꯖ ꯈꯨꯠꯂꯥꯏ ꯄꯥꯏꯕ ꯈꯔꯅ ꯃꯩ ꯊꯥꯔꯝꯂꯦ꯫ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯎꯃꯨꯡꯁꯝ ꯔꯤꯔꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯁꯟꯗꯣꯛꯅ ꯄꯤꯖꯔꯤ꯫ ꯂꯩꯀꯣꯠ ꯀꯨꯀꯤ ꯚꯤꯂꯦꯖ ꯈꯨꯠꯂꯥꯏ ꯄꯥꯏꯕ ꯈꯔꯅ ꯃꯩ ꯊꯥꯔꯝꯂꯦ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯁꯔꯨꯛ ꯌꯥꯗꯨꯅ ꯁ꯭ꯇꯦꯠꯀꯤ ꯊꯥꯛꯇ VB-G RAM G scheme launch ꯇꯧꯈ꯭ꯔꯦ꯫ ꯏꯝꯐꯥꯜ ꯋꯦꯁ꯭ꯠ ꯗꯤꯁꯇ꯭ꯔꯤꯛꯀꯤ ꯃꯅꯨꯡ ꯆꯟꯅ ꯂꯩꯕ ꯁꯅꯥꯝ ꯊꯔꯣꯏꯖꯝ ꯏꯀꯣ ꯇꯨꯔꯤꯖꯝ ꯄꯥꯔꯛꯇ Development of Rural Development and Panchayati Rajꯅ ꯁꯤꯟꯗꯨꯅ Viksit Bharat Guarantee for Rozgar and Ajeevika Mission Gramin VB-G RAM G scheme launch ꯇꯧꯕꯒꯤ ꯊꯧꯔꯝ ꯑꯗꯨ ꯄꯥꯡꯊꯣꯛꯈꯤ꯫ ꯊꯧꯔꯝ ꯑꯗꯨꯗ ꯁꯔꯨꯛ ꯌꯥꯈꯤꯕ CM ꯈꯦꯝꯆꯥꯟꯅ ꯐꯣꯡꯗꯣꯛꯈꯤꯕꯗ, ꯃꯃꯥꯡꯗ, ꯉꯥꯛꯄꯤꯒꯅꯤ, MGNREGSꯀꯤ ꯃꯈꯥꯗ ꯅꯨꯃꯤꯠ 100ꯅꯤ ꯊꯕꯛ ꯄꯤꯔꯝꯕ ꯑꯗꯨ VB-G RAM G ꯁ꯭ꯀꯤꯝꯒꯤ ꯃꯈꯥꯗ ꯅꯨꯃꯤꯠ 125 ꯊꯕꯛ ꯄꯤꯔꯒꯅꯤ꯫ ꯁ꯭ꯀꯤꯝ ꯑꯁꯤꯒꯤ ꯃꯈꯥꯗ ꯅꯣꯡꯃꯒꯤ ꯈꯨꯠꯁꯨꯃꯟ ꯂꯨꯄꯥ 283 ꯑꯣꯏꯔꯝꯕꯗꯒꯤ ꯂꯨꯄꯥ 300ꯗ ꯍꯦꯟꯒꯠꯂꯒꯅꯤ꯫ PM ꯃꯣꯗꯤꯒꯤ ꯃꯤꯠꯌꯦꯡ ꯃꯈꯥꯗ ꯚꯤꯛꯁꯤꯠ ꯚꯥꯔꯠ 2047 ꯃꯪꯐꯥꯎꯅꯕ ꯑꯅꯧꯕ ꯁ꯭ꯀꯤꯝ ꯑꯁꯤ ꯂꯣꯟꯆ ꯇꯧꯕꯅꯤ ꯍꯥꯏꯅ ꯐꯣꯡꯗꯣꯛꯈꯤ꯫ ꯄꯨꯡ 11ꯗꯒꯤ ꯑꯩꯈꯣꯏꯒꯤ ꯀꯩꯅꯣꯒꯤ DC programme ꯑꯃ ꯂꯩꯕꯅꯤꯅ, ꯑꯩ ꯃꯤꯡ ꯄꯟꯖꯗꯕꯤꯗ ꯗꯥꯏꯁꯇ ꯂꯦꯡꯁꯤꯟꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯂꯦꯡꯁꯤꯟꯕꯤꯔꯤꯕꯤ ꯑꯃꯗꯤ ꯃꯦꯗꯤꯌꯥꯒꯤ ꯏꯆꯤꯜ ꯏꯅꯥꯎꯁꯤꯡꯕꯨꯁꯨ ꯑꯩꯅ ꯏꯀꯥꯏ ꯈꯨꯝꯅꯕ ꯎꯠꯆꯔꯤ꯫ ꯁꯝꯅ ꯚꯤꯛꯁꯤꯠ ꯚꯥꯔꯠ 2047, ꯃꯥꯂꯦꯝꯗ ꯄ꯭ꯔꯤꯊꯤꯕꯤꯗ ꯚꯥꯔꯠꯁꯤ ꯈ꯭ꯋꯥꯏꯗꯒꯤ ꯃꯄꯥꯡꯒꯜ ꯂꯩꯕ ꯑꯃꯗꯤ ꯆꯥꯎꯈꯠꯄ ꯂꯩꯕꯥꯛ ꯑꯃ ꯑꯣꯏꯅꯕꯒꯤ ꯄꯥꯟꯗꯝꯗ ꯇꯣꯉꯥꯟ ꯇꯣꯉꯥꯟꯕ ꯐꯤꯜꯗ ꯚꯥꯔꯠꯀꯤ ꯄ꯭ꯔꯙꯥꯟ ꯃꯟꯇ꯭ꯔꯤꯅ ꯁꯤꯟꯕꯤꯔꯤꯕ ꯃꯌꯥꯝꯁꯤꯒꯤ ꯃꯅꯨꯡꯗ ꯉꯁꯤ VB-G RAM G, ꯍꯥꯟꯅꯗꯤ MG ꯅꯔꯦꯒꯥ ꯍꯥꯏꯅ ꯂꯩꯔꯝꯕꯗꯒꯤ ꯃꯁꯤ ꯑꯣꯟꯊꯣꯔꯛꯄꯁꯤꯅ ꯃꯔꯝ ꯑꯣꯏꯔꯀꯥꯟꯗ ꯃꯅꯤꯄꯨꯔꯗ ꯁꯨꯐꯝ ꯅꯣꯝꯐꯝ ꯈꯪꯗꯕꯁꯤꯡꯒꯤ ꯑꯩꯈꯣꯏꯒꯤ ꯍꯥꯟꯅ MG ꯅꯔꯦꯒꯥ ꯀꯥꯔꯗ ꯄꯥꯏꯖꯕꯁꯤꯡꯗꯨ ꯀꯥꯔꯗ ꯑꯅꯧꯕ ꯁ꯭ꯀꯤꯝꯁꯤꯗ ꯍꯥꯟꯅ ꯂꯨꯄꯥ 283 ꯐꯪꯂꯝꯕꯗꯨ ꯍꯧꯖꯤꯛ ꯂꯨꯄꯥ 300 300 ꯐꯪꯒꯅꯤ꯫ ꯃꯅꯤꯡꯗ ꯐꯝꯕꯤꯔꯤꯕꯁꯤꯡ, MG ꯅꯔꯦꯒꯥꯒꯤ ꯍꯥꯟꯅ ꯀꯥꯔꯗ ꯄꯥꯏꯕ ꯌꯥꯎꯕꯤꯔꯗꯤ ꯈꯨꯠ ꯊꯥꯡꯒꯠꯄꯤꯔꯣ꯫ ꯈꯨꯠ ꯊꯥꯡꯒꯠꯄꯤꯔꯣ꯫ ꯂꯨꯄꯥ 283ꯗꯒꯤ 300 ꯑꯣꯜꯂꯛꯄꯁꯦ ꯃꯌꯥꯝ ꯅꯨꯡꯉꯥꯏꯕꯤꯗꯕ꯭ꯔꯥ? Thank you. ꯑꯗꯨꯒ ꯅꯨꯃꯤꯠ 100ꯈꯛ ꯑꯣꯏꯔꯝꯕꯗꯨ ꯅꯨꯃꯤꯠ 125 ꯑꯣꯏꯔꯅꯤ꯫ ꯁꯤꯒꯤꯁꯨ ꯚꯥꯔꯠꯀꯤ ꯄ꯭ꯔꯙꯥꯟ ꯃꯟꯇ꯭ꯔꯤꯅ ꯅꯨꯃꯤꯠ 125ꯅꯤ ꯑꯣꯟꯕꯤꯔꯛꯄꯒꯤ ꯑꯍꯧꯕ ꯈꯨꯕꯥꯛ ꯑꯝꯇ ꯈꯨꯕꯤꯔꯣ꯫ ꯑꯃꯣꯠ ꯑꯀꯥꯏ ꯃꯌꯥꯝ ꯂꯩꯔꯝꯕꯗꯣ ꯌꯨꯝꯊꯣꯡ ꯈꯨꯗꯤꯡꯒꯤ ꯂꯣ ꯀꯣꯁ ꯂꯦꯇ꯭ꯔꯤꯟ ꯁꯥꯕꯤꯗꯨꯅ ꯉꯁꯤꯗꯤ ꯂꯩꯔꯛ ꯈꯨꯜꯂꯛ ꯇꯔꯨ ꯇꯅꯥꯟꯕꯗ ꯅꯠꯇꯅ ꯑꯁꯤꯒꯨꯝꯕ ꯑꯩꯈꯣꯏ MG ꯅꯔꯦꯒꯥꯒꯤ ꯃꯈꯥꯗ ꯑꯩꯈꯣꯏ ꯈꯨꯡꯒꯪ ꯀꯌꯥꯒꯤ ꯇꯔꯨ ꯇꯅꯥꯟꯕ ꯃꯌꯥꯝ ꯑꯃ ꯇꯧꯔꯝꯃꯤ꯫ ꯑꯗꯨꯕꯨ ꯃꯗꯨꯒꯨꯝꯕ ꯅꯨꯃꯤꯠ 100ꯅꯤꯈꯛ ꯊꯕꯛ ꯁꯨꯔꯒ ꯅꯨꯃꯤꯠ 365ꯒꯤ ꯃꯅꯨꯡꯗ ꯅꯨꯃꯤꯠ 100 ꯁꯨꯔꯒ ꯂꯩꯍꯧꯕ ꯑꯔꯦꯝꯕ ꯃꯌꯥꯝꯁꯤꯡ ꯑꯗꯣ ꯈꯔ ꯍꯦꯟꯅ ꯍꯟꯗꯛꯇꯤ ꯅꯨꯃꯤꯠ 25ꯅꯤꯒ ꯍꯥꯞꯀꯠꯄ, ꯂꯣꯏꯅꯅ ꯂꯨꯄꯥ 284 ꯑꯩꯈꯣꯏ ꯈꯨꯠꯁꯨꯃꯟ ꯑꯣꯏꯔꯝꯕꯗꯣ ꯉꯁꯤ ꯂꯨꯄꯥ 300 ꯑꯣꯏꯔꯛꯂꯤꯕꯁꯦ ꯚꯥꯔꯠꯀꯤ ꯑꯁꯤꯒꯨꯝꯕ ꯑꯩꯈꯣꯏꯒꯤ ꯊꯕꯛ ꯁꯨꯐꯝ ꯅꯣꯝꯐꯝ ꯂꯩꯇꯕ ꯃꯤꯄꯨꯝꯗ ꯃꯁꯥꯒꯤ ꯊꯕꯛ ꯁꯨꯖꯕ, ꯂꯣꯏꯅꯅ ꯄꯩꯁꯥ ꯄꯤꯔꯒ ꯍꯤꯡꯅꯅꯕꯒꯤ ꯁꯤꯒꯨꯝꯕ ꯑꯩꯈꯣꯏ ꯄꯣꯂꯤꯁꯤ ꯄ꯭ꯔꯣꯒ꯭ꯔꯥꯝ ꯀꯌꯥ ꯄꯨꯊꯣꯛꯑꯒ ꯚꯥꯔꯠꯀꯤ ꯃꯤꯄꯨꯝ ꯈꯨꯗꯤꯡꯃꯛꯇ ꯄꯤꯔꯤꯕ ꯑꯁꯤꯒꯨꯝꯕ ꯚꯥꯔꯠꯀꯤ ꯄ꯭ꯔꯥꯏꯝ ꯃꯤꯅꯤꯁꯇꯔ ꯑꯁꯦ ꯃꯍꯥꯛꯀꯤ ꯊꯕꯛ ꯊꯧꯔꯝ ꯃꯌꯥꯝ ꯑꯗꯨꯅ ꯚꯥꯔꯠꯀꯤ ꯄ꯭ꯔꯖꯥꯅ ꯑꯄꯦꯟꯕ ꯀꯌꯥ ꯂꯥꯛꯄꯗꯒꯤ ꯉꯁꯤ ꯑꯩꯈꯣꯏ ꯚꯥꯔꯠꯇ BJPꯅ ꯁꯔꯀꯥꯔ ꯄꯥꯏꯕ ꯃꯌꯥꯝ ꯑꯃ ꯉꯝꯂꯛꯏꯕ ꯁꯤꯒꯨꯝꯕ ꯃꯍꯥꯛꯀꯤ ꯁꯛꯁꯦꯁ ꯑꯣꯏꯕ ꯁ꯭ꯀꯤꯝ ꯃꯌꯥꯝꯁꯤꯅꯅꯦꯕ꯫ ꯑꯗꯨꯅ ꯉꯁꯤ ꯑꯩꯈꯣꯏꯒꯤ ꯃꯅꯤꯄꯨꯔꯗꯁꯨ ꯑꯩꯈꯣꯏ ꯇꯞꯅ ꯇꯞꯅ ꯇꯝꯄꯥꯛꯀꯤ ꯂꯝꯗꯗꯤ ꯑꯌꯥꯝꯕ ꯁꯥꯟꯇꯤꯒꯤ ꯑꯗꯨꯒꯨꯝꯕ ꯑꯩꯈꯣꯏ ꯏꯪꯅ ꯄꯤꯁ ꯂꯥꯛꯄ ꯍꯧꯔꯦ꯫ ꯑꯗꯨ ꯆꯤꯡꯒꯤ ꯂꯝꯗꯁꯨ ꯑꯩꯈꯣꯏ ꯄꯤꯁ ꯂꯥꯛꯅꯅꯕ ꯍꯣꯠꯅꯕꯗ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯅ ꯀꯣꯕ꯭ꯔꯥ ꯇꯤꯝ ꯊꯥꯖꯤꯜꯂꯒ ꯆꯤꯡꯒꯤ ꯂꯝꯗꯁꯨ ꯑꯟꯑꯣꯊꯣꯔꯥꯏꯖ ꯒꯟ ꯃꯌꯥꯝ ꯈꯣꯝꯒꯠꯅꯕ ꯍꯣꯠꯅꯕ, ꯁꯤꯒꯨꯝꯕ ꯃꯌꯥꯝ ꯂꯣꯏꯅꯅ ꯍꯧꯖꯤꯛ ꯍꯧꯖꯤꯛ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯣꯏꯔꯤꯕ Y ꯈꯦꯝꯆꯥꯟꯅ ꯉꯁꯤ ꯑꯁꯤꯒꯨꯝꯕ IDPꯁꯤꯡꯒꯤ ꯁꯦꯟꯇꯔꯗ ꯆꯠꯄ, ꯂꯣꯏꯅꯅ ꯆꯤꯡꯒꯤ ꯏꯆꯤꯜ ꯏꯅꯥꯎꯁꯤꯡ ꯃꯌꯥꯝ ꯑꯃ ꯑꯩꯈꯣꯏ ꯃꯐꯝꯗꯨꯗ ꯃꯥꯅ ꯃꯇꯝ ꯀꯨꯏꯅ ꯆꯠꯂꯨꯗꯕ ꯑꯩꯈꯣꯏꯒꯤ ꯅꯦꯁꯅꯦꯜ ꯍꯥꯏꯋꯦ ꯏꯝꯐꯥꯜ ꯗꯤꯃꯥꯄꯨꯔꯗ ꯃꯍꯥꯛꯅ ꯆꯠꯂꯒ ꯀꯝꯃꯨꯅꯤꯇꯤ ꯀꯌꯥ ꯎꯅꯗꯅ ꯑꯩꯈꯣꯏ ꯇꯧꯔꯛꯄꯁꯤꯅ ꯑꯩꯈꯣꯏ ꯁꯣꯏꯗꯅꯃꯛꯀꯤ ꯇꯞꯅ ꯇꯞꯅ ꯁꯥꯟꯇꯤ ꯍꯟꯖꯤꯜꯂꯛꯄ ꯍꯧꯔꯅꯤ꯫ ꯂꯩꯀꯣꯠ ꯀꯨꯀꯤ ꯚꯤꯂꯦꯖ ꯈꯨꯠꯂꯥꯏ ꯄꯥꯏꯕ ꯈꯔꯅ ꯃꯩ ꯊꯥꯔꯝꯂꯦ꯫ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯂꯩꯀꯣꯠ ꯀꯨꯀꯤ ꯚꯤꯂꯦꯖ ꯉꯁꯤ ꯑꯌꯨꯛ ꯄꯨꯡ 5 ꯔꯣꯝ ꯇꯥꯔꯛꯄꯗ ꯈꯨꯠꯂꯥꯏ ꯄꯥꯏꯕ ꯈꯔꯅ ꯃꯩ ꯊꯥꯔꯝꯂꯦ꯫ ꯃꯐꯝ ꯑꯗꯨꯗꯒꯤ ꯐꯪꯕ ꯊꯥꯖꯕ ꯌꯥꯕ ꯄꯥꯎ ꯑꯃꯒꯤ ꯂꯤꯈꯨꯟ ꯃꯇꯨꯡ ꯏꯟꯅ, ꯚꯤꯂꯦꯖ ꯚꯣꯂꯨꯟꯇꯤꯌꯔꯁꯤꯡꯅ ꯁꯤꯡꯒꯜ ꯕꯦꯔꯦꯜ ꯂꯥꯏꯁꯦꯟꯁ ꯒꯟ ꯁꯤꯖꯤꯟꯅꯗꯨꯅ ꯑꯦꯇꯦꯛ ꯆꯠꯊꯔꯛꯈꯤꯕꯁꯤꯡ ꯑꯗꯨꯒ ꯃꯥꯌꯣꯛꯅꯕ ꯍꯣꯠꯅꯈꯤ꯫ ꯑꯗꯨꯕꯨ ꯑꯦꯇꯦꯛ ꯆꯠꯊꯔꯛꯂꯤꯕꯁꯤꯡ ꯑꯗꯨꯅ ꯑꯐꯕ ꯃꯈꯜꯒꯤ ꯈꯨꯠꯂꯥꯏꯁꯤꯡ ꯂꯣꯏꯅꯕꯅ ꯃꯔꯝ ꯑꯣꯏꯔꯒ ꯃꯥꯌꯣꯛꯅꯕ ꯉꯝꯈꯤꯗꯕꯒ ꯂꯣꯏꯅꯅ ꯌꯨꯝ ꯀꯩꯁꯤꯡ ꯃꯩ ꯊꯥꯗꯨꯅ ꯑꯃꯥꯡ ꯑꯇꯥ ꯊꯣꯛꯍꯜꯂꯝꯕꯅꯤ ꯍꯥꯏꯔꯤ꯫ ꯄꯟꯕ ꯌꯥꯏ, ꯍꯧꯈꯤꯕ ꯅꯨꯃꯤꯠꯇꯁꯨ ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯕ ꯏꯟꯗꯣ ꯃ꯭ꯌꯥꯟꯃꯥꯔ ꯕꯣꯔꯗꯔꯒꯤ ꯅꯥꯒꯥꯁꯤꯡꯅ ꯅꯝꯅ ꯇꯥꯕ ꯍꯨꯏꯃꯤꯟ ꯊꯥꯅꯥ ꯑꯃꯗꯤ ꯈꯦꯔꯣꯡꯒ꯭ꯔꯥꯝꯗ ꯈꯨꯠꯂꯥꯏ ꯃꯇꯤꯛ ꯆꯥꯅ ꯄꯥꯏꯕ ꯃꯤꯑꯣꯏ 20 ꯂꯣꯝꯅ ꯌꯨꯝ 25 ꯔꯣꯝ ꯃꯩ ꯊꯥꯗꯣꯛꯂꯝꯈꯤꯕ ꯊꯧꯗꯣꯛ ꯊꯣꯛꯈꯤꯕ ꯂꯩꯈ꯭ꯔꯕꯅꯤ꯫ ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯕ ꯏꯟꯗꯣ ꯃ꯭ꯌꯥꯟꯃꯥꯔ ꯕꯣꯔꯗꯔꯒꯤ ꯅꯥꯒꯥꯁꯤꯡꯅ ꯅꯝꯅ ꯇꯥꯕ ꯍ꯭ꯌꯨꯃꯤꯟ ꯊꯥꯅꯥ ꯑꯃꯗꯤ ꯈꯦꯔꯣꯡꯒ꯭ꯔꯥꯝ ꯈꯨꯠꯂꯥꯏ ꯃꯇꯤꯛ ꯆꯥꯅ ꯄꯥꯏꯕ ꯃꯤꯑꯣꯏ 20 ꯂꯣꯝꯅ ꯌꯨꯝ 25 ꯔꯣꯝ ꯃꯩ All Manipur United Clubs Organisation, ꯑꯃꯨꯀꯣ, All Manipur Women's Voluntary Association, ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ Manipur Committee on Human Rights ꯑꯃꯗꯤ ꯃꯅꯤꯄꯨꯔꯤ ꯁ꯭ꯇꯨꯗꯦꯟꯠꯁ ꯐꯦꯗꯔꯦꯁꯟꯅ ꯄꯨꯟꯅ ꯊꯥꯗꯣꯔꯛꯄ ꯆꯦꯔꯣꯜ ꯑꯃꯗ ꯑꯁꯤꯒꯨꯝꯕ ꯃꯤꯑꯣꯏꯕꯒꯤ ꯍꯛ ꯈꯣꯡꯒꯥꯎꯅꯕꯒꯤ ꯊꯧꯑꯣꯡ ꯑꯁꯤ ꯏꯟꯗꯤꯌꯥ ꯂꯩꯉꯥꯛꯀꯤ ꯊꯧꯁꯤꯜꯅ ꯑꯣꯏꯍꯟꯕꯅꯤ ꯍꯥꯏꯅ ꯃꯔꯥꯜ ꯁꯤꯔꯛꯂꯤ꯫ ꯃꯥꯏꯅꯣꯔꯤꯇꯤ ꯁ꯭ꯇꯨꯗꯦꯟꯠꯁ ꯑꯦꯁꯣꯁꯤꯌꯦꯁꯟ, MSA, ꯃꯅꯤꯄꯨꯔꯅ ꯋꯥꯛꯐ ꯕꯣꯔꯗ ꯃꯅꯤꯄꯨꯔꯒ ꯃꯔꯤ ꯂꯩꯅꯅ ꯉꯔꯥꯡ ꯃꯤꯌꯥꯝꯗ ꯖꯦꯅꯔꯦꯜ ꯁ꯭ꯇ꯭ꯔꯥꯏꯛ ꯇꯧꯒꯅꯤ ꯍꯥꯏꯅ ꯂꯥꯎꯊꯣꯛꯈꯤꯕ ꯑꯗꯨ ꯒꯣꯚꯔꯟꯃꯦꯟꯠ ꯑꯣꯐ ꯃꯅꯤꯄꯨꯔꯅ ꯃꯇꯝ ꯆꯥꯅ ꯏꯅꯤꯁꯤꯌꯦꯇꯤꯚꯁ ꯂꯧꯗꯨꯅ ꯋꯥꯛꯐ ꯕꯣꯔꯗ ꯃꯅꯤꯄꯨꯔꯒꯤ ꯕꯣꯔꯗ ꯃꯦꯝꯕꯔꯁꯤꯡ ꯔꯤꯀꯟꯁꯇꯤꯇ꯭ꯌꯨꯠ ꯇꯧꯅꯕ ꯑꯣꯔꯗꯔ ꯊꯣꯛꯂꯕꯅꯤꯅ ꯖꯦꯅꯔꯦꯜ ꯁ꯭ꯇ꯭ꯔꯥꯏꯛ ꯍꯟꯗꯣꯛꯈ꯭ꯔꯦ꯫ ꯂꯣꯏꯅꯅ ꯃꯦꯃꯣꯔꯦꯟꯗꯝꯗ ꯌꯥꯎꯔꯤꯕ ꯋꯥꯐꯝꯁꯤꯡ ꯊꯕꯛꯇ ꯑꯣꯟꯊꯣꯛꯄꯤꯅꯕ ꯒꯣꯚꯔꯟꯃꯦꯟꯠꯀꯤ ꯁꯥꯏꯠꯇ MSAꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯑꯄꯤꯜ ꯇꯧꯔꯛꯂꯤ꯫ ꯈꯣꯡꯖꯣꯝꯗ ꯂꯩꯕ ꯂꯂꯤꯠ ꯃꯥꯙꯕ ꯁꯔꯃꯥ ꯍꯥꯌꯔ ꯁꯦꯀꯦꯟꯗꯔꯤ ꯁ꯭ꯀꯨꯜꯗ ꯑꯅꯦꯛꯄ ꯑꯣꯖꯥ ꯃꯔꯤꯅ ꯆꯂꯥꯏꯔꯝꯕ ꯊꯦꯡꯅꯔꯦ ꯍꯥꯏꯅ MSFꯀꯤ ꯚꯥꯏꯁ ꯄ꯭ꯔꯁꯤꯗꯦꯟꯠ ꯄ꯭ꯔꯦꯝ ꯅꯤꯉꯣꯝꯕꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏ, ꯃꯍꯩꯔꯣꯏ ꯑꯃꯁꯨꯡ ꯃꯤꯌꯥꯝꯒꯤ ꯌꯥꯏꯐꯅꯕ ꯀꯨꯝꯖꯥ 2021ꯗꯒꯤ ꯃꯍꯩꯔꯣꯏ ꯂꯨꯞ ꯑꯁꯤꯅ ꯍꯥꯏ ꯁ꯭ꯀꯨꯜ 19 ꯍꯥꯌꯔ ꯁꯦꯀꯦꯟꯗꯔꯤꯒꯤ ꯊꯥꯛꯇ ꯄꯨꯈꯠꯈ꯭ꯔꯦ꯫ ꯂꯣꯏꯅꯅ ꯁ꯭ꯀꯨꯜꯁꯤꯡꯒꯤ ꯐꯤꯕꯝ ꯌꯦꯡꯁꯤꯟꯕꯒꯤ ꯈꯣꯡꯆꯠꯁꯨ ꯆꯠꯇꯨꯅ ꯂꯥꯛꯄꯒꯤ ꯁꯔꯨꯛ ꯑꯃ ꯑꯣꯏꯅ ꯂꯂꯤꯠ ꯃꯥꯙꯕ ꯁꯔꯃꯥ ꯍꯥꯌꯔ ꯁꯦꯀꯦꯟꯗꯔꯤ ꯁ꯭ꯀꯨꯜ ꯑꯃꯗꯤ ꯅꯣꯡꯄꯣꯛ ꯁꯦꯛꯃꯥꯏꯗ ꯂꯩꯕ ꯁꯦꯛꯃꯥꯏ ꯀꯨꯝꯕꯤ ꯍꯥꯌꯔ ꯁꯦꯀꯦꯟꯗꯔꯤ ꯁ꯭ꯀꯨꯜꯗꯁꯨ ꯌꯦꯡꯁꯤꯟꯈꯤ꯫ ꯃꯈꯥ ꯇꯥꯅꯁꯨ ꯈꯣꯡꯖꯪ ꯑꯁꯤ ꯆꯠꯊꯈꯤꯒꯅꯤ ꯍꯥꯏꯔꯤ꯫ MSFꯀꯤ ꯇꯤꯝ ꯑꯃꯅ ꯃꯅꯤꯄꯨꯔ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯍꯥꯌꯔ ꯁꯦꯀꯦꯟꯗꯔꯤꯗ ꯆꯪꯕ ꯃꯇꯝꯗ ꯀ꯭ꯂꯥꯁ 11ꯒꯤ ꯁꯥꯇ꯭ꯔꯁꯤꯡ ꯂꯥꯏꯔꯤꯛ ꯇꯥꯛꯄ ꯊꯦꯡꯅꯖꯔꯛꯈꯤ ꯑꯃꯗꯤ ꯅꯣꯡꯄꯣꯛ ꯁꯦꯛꯃꯥꯏꯗ ꯂꯩꯕ ꯁꯦꯛꯃꯥꯏ ꯀꯨꯝꯕꯤ ꯍꯥꯌꯔ ꯁꯦꯀꯦꯟꯗꯔꯤ ꯆꯠꯆꯔꯨꯕ ꯃꯇꯝꯗ ꯄ꯭ꯔꯥꯏꯃꯥꯔꯤ ꯇꯤꯆꯔ ꯑꯣꯖꯥ ꯃꯔꯤꯅ ꯑꯃꯗꯤ ꯑꯣꯖꯥ 24 ꯍꯥꯌꯔ ꯇꯧꯔꯒ ꯀ꯭ꯂꯥꯁꯁꯤꯡ ꯆꯂꯥꯏꯕ ꯊꯦꯡꯅꯖꯔꯛꯈꯤ꯫ MSFꯀꯤ ꯑꯦꯀꯥꯗꯃꯤꯛ ꯀꯦꯝꯄꯦꯟꯒꯤ ꯃꯈꯥꯗ ꯑꯩꯈꯣꯏ ꯂꯥꯏꯔꯤꯛ ꯅꯤꯡꯊꯤꯅ ꯇꯝꯁꯦ ꯍꯥꯏꯕ ꯑꯦꯀꯥꯗꯃꯤꯛ ꯀꯦꯝꯄꯦꯟꯒꯤ ꯃꯈꯥꯗ ꯉꯁꯤ ꯆꯠꯆꯔꯤꯕ ꯁ꯭ꯀꯨꯜꯁꯤꯡ ꯑꯁꯤꯗ ꯆꯠꯂꯨꯕꯗ MSFꯅ ꯊꯋꯥꯏ ꯅꯨꯡꯉꯥꯏꯖꯗꯦ꯫ ꯃꯅꯤꯄꯨꯔ ꯒꯣꯚꯔꯟꯃꯦꯟꯠꯅ ꯁ꯭ꯀꯨꯜ ꯐꯒꯠꯍꯟꯁꯤ ꯍꯥꯏꯕ ꯃꯤꯁꯟ ꯑꯁꯤ ꯗꯦꯜꯂꯤ ꯒꯣꯚꯔꯟꯃꯦꯟꯠꯀꯤ ꯊꯥꯗꯔꯛꯄ ꯁ꯭ꯀꯤꯝꯗ ꯌꯥꯎꯕ ꯄꯩꯁꯥ ꯂꯣꯛꯅꯕ ꯃꯤꯁꯟ ꯑꯣꯏꯔꯕ꯭ꯔꯥ? ꯂꯩꯒꯗꯕ ꯑꯣꯖꯥꯁꯤꯡ ꯃꯄꯨꯡ ꯐꯥꯅ ꯂꯩꯍꯟꯕ ꯌꯥꯗꯕ ꯃꯤꯁꯟ ꯑꯣꯏꯕ꯭ꯔꯥ, ꯅꯠꯇ꯭ꯔꯒ ꯁ꯭ꯀꯨꯜ ꯈꯛꯇꯃꯛ ꯁꯥꯅꯕ ꯂꯩꯕ ꯃꯤꯁꯟ ꯑꯣꯏꯕ꯭ꯔꯥ? ꯃꯤꯁꯟ ꯑꯃꯃꯨꯛ ꯃꯊꯧ ꯇꯥꯔꯕ꯭ꯔꯥ? ꯍꯥꯏ ꯁ꯭ꯀꯨꯜꯗꯒꯤ ꯍꯥꯌꯔ ꯁꯦꯀꯦꯟꯗꯔꯤ ꯑꯞꯒ꯭ꯔꯦꯗ ꯇꯧꯈ꯭ꯔꯕ ꯁꯦꯀꯦꯟꯗꯔꯤꯁꯤꯡ ꯑꯁꯤ ꯑꯣꯖꯥ ꯂꯩꯔꯝꯗꯕ ꯑꯁꯤ MSFꯅ ꯊꯋꯥꯏ ꯍꯛꯆꯥꯡ ꯌꯥꯎꯅ ꯌꯥꯖꯅꯤꯡꯗꯦ꯫ ꯑꯣꯖꯥ ꯃꯄꯨꯡ ꯐꯥꯅ ꯂꯩꯍꯟꯁꯦ ꯀꯃꯤꯁꯟ ꯑꯃ ꯃꯊꯧ ꯇꯥꯒꯗꯧꯔꯤꯕ꯭ꯔꯥ? ꯃꯁꯤ ꯅꯠꯇ꯭ꯔꯕꯗꯤ ꯑꯣꯖꯥꯁꯤꯡ ꯃꯄꯨꯡ ꯐꯥꯅ ꯂꯩꯍꯟꯕ ꯉꯝꯂꯣꯏꯗꯧꯔꯤꯕ꯭ꯔꯥ? ꯑꯗꯨꯅ ꯃꯤꯁꯟ ꯑꯃ ꯂꯩꯍꯜꯂꯕ ꯃꯇꯨꯡ, ꯃꯄꯨꯡ ꯐꯥꯅ ꯁꯦꯟꯊꯪ ꯀꯥꯏꯊꯔꯛꯂꯕ ꯃꯇꯨꯡ ꯑꯣꯖꯥꯁꯤꯡ ꯂꯩꯍꯟꯒꯗꯧꯔꯤꯕ꯭ꯔꯥ? ꯃꯁꯤ ꯅꯠꯇ꯭ꯔꯕꯗꯤ ꯌꯥꯔꯣꯏ ꯍꯥꯏꯅ ꯗꯤꯄꯥꯔꯠꯃꯦꯟ ꯑꯣꯐ ꯏꯗꯨꯀꯦꯁꯟ Sꯅ ꯋꯥꯈꯜ ꯈꯜꯂꯕ꯭ꯔꯥ? ꯍꯧꯖꯤꯛꯐꯥꯎ ꯑꯣꯖꯥ ꯂꯩꯍꯟꯗ꯭ꯔꯤꯕꯁꯤ꯫ ꯕꯦꯡꯛ ꯑꯣꯐ ꯕꯔꯣꯗꯥ ꯂꯩꯁꯥꯡꯊꯦꯝ ꯕ꯭ꯔꯥꯟꯆ ꯉꯁꯤ ꯍꯧꯅꯕꯤ ꯃꯇꯨꯡ ꯏꯟꯅ ꯃꯅꯤꯄꯨꯔ ꯂꯩꯉꯥꯛꯀꯤ ꯁ꯭ꯄꯦꯁꯤꯌꯦꯜ ꯁꯦꯀ꯭ꯔꯦꯇꯔꯤ ꯍꯣꯝ ꯑꯍꯟꯊꯦꯝ ꯁꯨꯕꯥꯁ ꯁꯤꯡ IASꯅ ꯔꯤꯕꯟ ꯀꯛꯇꯨꯅ ꯍꯧꯗꯣꯛꯈ꯭ꯔꯦ꯫ ꯖꯣꯔꯍꯥꯠ ꯔꯤꯖꯟ ꯅꯣꯔꯊ ꯏꯁ ꯖꯣꯟꯒꯤ ꯃꯈꯥꯗ ꯃꯅꯤꯄꯨꯔꯒꯤ ꯑꯣꯏꯅ ꯇꯔꯦꯠꯁꯨꯕ ꯕ꯭ꯔꯥꯟꯆ ꯑꯣꯐ ꯕꯦꯡꯛ ꯑꯣꯐ ꯕꯔꯣꯗꯥ ꯂꯩꯁꯥꯡꯊꯦꯝ ꯕ꯭ꯔꯥꯟꯆ ꯍꯧꯗꯣꯛꯄꯒꯤ ꯊꯧꯔꯝꯗ ꯃꯅꯤꯄꯨꯔ ꯂꯩꯉꯥꯛꯀꯤ ꯁ꯭ꯄꯦꯁꯤꯌꯦꯜ ꯁꯦꯀ꯭ꯔꯦꯇꯔꯤ ꯍꯣꯝ ꯑꯍꯟꯊꯦꯝ ꯁꯨꯕꯥꯁ ꯁꯤꯡ IASꯅ ꯑꯊꯧꯕ ꯃꯤꯊꯨꯡꯂꯦꯟ, ꯕꯦꯡꯛ ꯑꯣꯐ ꯕꯔꯣꯗꯥ ꯂꯩꯁꯥꯡꯊꯦꯝ ꯕ꯭ꯔꯥꯟꯆꯀꯤ ꯕ꯭ꯔꯥꯟꯆ ꯍꯦꯗ ꯇꯣꯡꯁꯤꯡ ꯒ꯭ꯂꯣꯔꯤ ꯑꯅꯥꯜꯅ ꯊꯧꯔꯝ ꯃꯄꯨ, ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ ADM Thoubal Aribam Amarjeet Sharma MCS ꯑꯃꯗꯤ ꯕ꯭ꯂꯣꯛ ꯗꯤꯕꯂꯞꯃꯦꯟ ꯑꯣꯐꯤꯁꯔ BDO Thoubal CD block ꯁꯨꯃꯥ ꯊꯤꯌꯥꯝ MCSꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯑꯍꯟꯊꯦꯝ ꯁꯨꯕꯥꯁ IASꯅ ꯍꯥꯏ, ꯚꯥꯔꯠ ꯁꯔꯀꯥꯔꯅ ꯂꯩꯕꯥꯛ ꯃꯤꯌꯥꯝꯗ ꯇꯣꯉꯥꯟ ꯇꯣꯉꯥꯟꯕ ꯁ꯭ꯀꯤꯝ ꯀꯌꯥꯒꯤ ꯈꯨꯠꯊꯥꯡꯗ ꯀꯥꯟꯅꯅꯕ ꯀꯌꯥ ꯄꯤꯔꯕꯁꯨ, ꯃꯅꯥꯛ ꯅꯛꯄꯗ ꯕꯦꯡꯛ ꯂꯩꯇꯕ ꯊꯕꯛ ꯑꯃ ꯂꯩꯊꯣꯛꯂꯒ ꯕꯦꯡꯛꯇ ꯆꯠꯄ ꯃꯊꯧ ꯇꯥꯕꯅ ꯁ꯭ꯀꯤꯝ ꯀꯌꯥ ꯐꯪꯐꯝ ꯊꯣꯛꯄ ꯃꯤꯑꯣꯏ ꯀꯌꯥ ꯐꯪꯗꯅ ꯂꯩꯔꯤ꯫ ꯂꯝꯗꯝ ꯑꯁꯤꯒꯤ ꯐꯦꯔꯖꯣꯜ ꯗꯤꯁꯇ꯭ꯔꯤꯛꯇ ꯕꯦꯡꯛ ꯑꯃ ꯐꯥꯎꯕ ꯂꯩꯔꯝꯗꯦ, ꯑꯗꯨꯕꯨ ꯍꯟꯗꯛꯇꯤ ꯕ꯭ꯔꯥꯟꯆ ꯑꯅꯤ ꯍꯥꯡꯗꯣꯛꯄ ꯉꯝꯈ꯭ꯔꯦ꯫ ꯚꯥꯔꯠ ꯁꯔꯀꯥꯔꯅ ꯗꯤꯔꯦꯛꯇꯣꯔꯦꯠ ꯑꯣꯐ ꯐꯥꯏꯅꯥꯟꯁꯤꯌꯦꯜ ꯁꯔꯚꯤꯁꯀꯤ ꯈꯨꯠꯊꯥꯡꯗ ꯕ꯭ꯂꯣꯛ ꯂꯦꯚꯦꯜꯗ ꯑꯗꯨꯒ 3000 ꯂꯩꯔꯕ ꯑꯔꯕꯟ ꯂꯣꯀꯦꯜ ꯕꯣꯗꯤꯒꯤ ꯃꯐꯝꯁꯤꯡꯗ ꯕꯦꯡꯛ ꯍꯥꯡꯅꯕ ꯊꯧꯔꯥꯡ ꯄꯥꯏꯈꯠꯂꯤ꯫ ꯉꯁꯤ ꯍꯥꯡꯗꯣꯛꯂꯤꯕ ꯕꯦꯡꯛ ꯑꯁꯤꯅ ꯂꯩꯁꯥꯡꯊꯦꯝ ꯈꯛꯇ ꯅꯠꯇꯅ ꯑꯀꯣꯏꯕꯗ ꯂꯩꯔꯤꯕ ꯊꯧꯕꯥꯜ ꯇꯥꯟꯅ ꯆꯠꯂꯒ ꯕꯦꯡꯛ ꯑꯦꯀꯥꯎꯟ ꯍꯥꯡꯕꯒꯤ ꯈꯨꯗꯣꯡꯆꯥꯗꯕ ꯑꯗꯨ ꯀꯣꯛꯍꯜꯂꯒꯅꯤ꯫ ꯗꯤꯁꯇ꯭ꯔꯤꯛ ꯑꯁꯤꯒꯤ ꯁꯤꯈꯣꯡ ꯁꯦꯛꯃꯥꯏꯗꯁꯨ ꯕ꯭ꯔꯥꯟꯆ ꯑꯃ ꯍꯥꯡꯗꯣꯛꯅꯕ ꯊꯕꯛ ꯄꯥꯏꯈꯠꯂꯤ ꯍꯥꯏꯈꯤ꯫ ꯍꯧꯖꯤꯛ ꯍꯧꯖꯤꯛꯁꯤ ꯑꯩꯈꯣꯏꯒꯤ ꯒꯚꯔꯟꯃꯦꯟꯠ ꯑꯣꯐ ꯏꯟꯗꯤꯌꯥꯅꯁꯨ ꯗꯥꯏꯔꯦꯛꯇꯣꯔꯦꯠ ꯑꯣꯐ ꯐꯥꯏꯅꯥꯟꯁꯤꯌꯦꯜ ꯁꯔꯚꯤꯁꯅ ꯇꯧꯔꯒ ꯕꯦꯡꯛ ꯂꯩꯇꯕ ꯃꯐꯝ, ꯃꯔꯨꯑꯣꯏꯅ ꯑꯍꯥꯟꯕꯗ ꯃꯈꯣꯏꯅ ꯌꯦꯡꯕꯁꯦ ꯕ꯭ꯂꯣꯛꯀꯤ ꯂꯦꯚꯦꯜꯗ ꯕ꯭ꯂꯣꯛꯀꯤ ꯂꯦꯚꯦꯜꯗ ꯑꯩꯈꯣꯏ ꯍꯧꯖꯤꯛ ꯃꯅꯤꯄꯨꯔꯗꯁꯨ ꯕ꯭ꯂꯣꯛ 78 ꯂꯩ, ꯃꯔꯨꯑꯣꯏꯅ ꯆꯤꯡꯒꯤ ꯂꯝꯗ ꯃꯐꯝꯁꯤꯡꯗ ꯕꯦꯡꯛꯀꯤ ꯐꯦꯁꯤꯂꯤꯇꯤ ꯁꯨꯡꯂꯩ ꯂꯩꯇꯕ, ꯏꯅꯧ ꯅꯧꯅ ꯐꯔꯖ꯭ꯋꯥꯜ ꯗꯤꯁꯇ꯭ꯔꯤꯛ ꯀꯣ, ꯆꯨꯔꯥꯆꯥꯟꯄꯨꯔꯒꯤ ꯆꯥꯎꯈ꯭ꯔꯕ ꯗꯤꯁꯇ꯭ꯔꯤꯛ ꯀꯣ, ꯕꯦꯡꯛ ꯑꯃ ꯐꯥꯎꯕ ꯂꯩꯔꯝꯗꯦꯕ꯫ ꯑꯗꯨꯕꯨ ꯒꯣꯔꯃꯦꯟꯅ ꯀꯟꯅ ꯍꯣꯠꯅꯕꯗꯒꯤ ꯍꯟꯗꯛꯀꯤ ꯆꯍꯤꯒꯤ ꯀꯩꯅꯣꯁꯤꯗ ꯑꯩꯈꯣꯏ ꯕꯦꯡꯛ ꯑꯅꯤꯃꯨꯛꯀꯤ ꯕ꯭ꯔꯥꯟꯆ ꯍꯥꯡꯕ ꯉꯝꯈ꯭ꯔꯦ꯫ ꯃꯃꯥꯡꯗꯗꯤ ꯐꯔꯖ꯭ꯋꯥꯜꯒꯤ ꯃꯤꯁꯤꯡꯗꯤ ꯆꯨꯔꯥꯆꯥꯟꯄꯨꯔ ꯇꯥꯟꯅ ꯊꯣꯛꯂꯛꯀꯗꯧꯔꯤꯅꯦꯕ꯫ ꯁꯤ ꯃꯌꯥꯝꯁꯦ ꯎꯕꯗꯒꯤ ꯑꯩꯈꯣꯏꯒꯤ DFSꯅꯁꯨ ꯇꯧꯔꯒ ꯈꯨꯡꯒꯪ ꯈꯨꯡꯒꯪꯗ ꯑꯔꯕꯥꯟ ꯂꯣꯀꯦꯜ ꯕꯣꯗꯤꯁꯤꯡꯅ, ꯑꯔꯕꯥꯟ ꯂꯣꯀꯦꯜ ꯕꯣꯗꯤꯁ ꯑꯃꯗ ꯀꯣꯟꯕ ꯃꯐꯝꯗ ꯕꯦꯡꯛ ꯂꯩꯇ꯭ꯔꯒꯗꯤ ꯑꯗꯨꯗ ꯕꯦꯡꯛ ꯍꯥꯡꯒꯗꯕꯅꯤ꯫ ꯑꯗꯒꯤ ꯄꯣꯄꯨꯂꯦꯁꯟꯁꯤ 3000 ꯂꯩꯔꯒꯗꯤ ꯕꯦꯡꯛ ꯍꯥꯡꯒꯗꯕꯅꯤ ꯍꯥꯏꯅ ꯇꯧꯔꯛꯄꯁꯤꯗ ꯑꯩꯈꯣꯏꯒꯤ ꯂꯩꯁꯥꯡꯊꯦꯝꯁꯤꯁꯨ ꯌꯥꯎꯔꯛꯑꯒ ꯑꯩꯈꯣꯏꯒꯤ ꯕꯦꯡꯛ ꯑꯣꯐ ꯕꯔꯣꯗꯥꯗ ꯑꯦꯁꯥꯏꯟ ꯇꯧꯕꯅꯦ꯫ ꯑꯗꯨꯕꯨ ꯃꯈꯣꯏꯒꯤꯁꯨ ꯄ꯭ꯔꯣꯁꯤꯗ꯭ꯌꯨꯔ ꯃꯌꯥꯝ ꯑꯃ ꯂꯩꯕꯅꯤꯅ ꯍꯥꯡꯅꯕ ꯇꯧꯕꯗ ꯃꯇꯝ ꯌꯥꯝ ꯆꯪꯉꯤ꯫ ꯑꯗꯨꯕꯨ ꯉꯁꯤ ꯌꯥꯝꯅ ꯂꯥꯏꯕꯛ ꯐꯕ, ꯃꯇꯝ ꯈꯔꯒꯤ ꯃꯃꯥꯡꯗꯒꯤꯕꯨꯗꯤ ꯑꯩꯈꯣꯏ ꯐꯪꯁꯅꯦꯜ ꯑꯣꯏꯕꯕꯨꯗꯤ ꯑꯣꯏꯈ꯭ꯔꯦ ꯍꯥꯏꯅ ꯑꯩꯈꯣꯏ ꯃꯈꯣꯏꯅꯁꯨ ꯁ꯭ꯇꯦꯠ ꯂꯦꯚꯦꯜ ꯕꯦꯡꯀꯔ ꯀꯃꯤꯇꯤꯒꯤ ꯃꯤꯇꯤꯡꯗꯁꯨ ꯊꯝꯕꯤ꯫ ꯑꯗꯨꯕꯨ ꯐꯣꯔꯃꯦꯜꯂꯤ ꯉꯁꯤꯗꯒꯤ ꯍꯧꯔꯕꯅꯤꯅ ꯉꯁꯤꯗꯒꯤꯗꯤ ꯍꯥꯟꯅ ꯇꯞ ꯇꯞꯅ ꯆꯠꯂꯝꯃꯒꯁꯨ ꯉꯁꯤꯗꯒꯤ ꯌꯥꯝ ꯌꯥꯡꯅ ꯆꯠꯂꯅꯤ ꯍꯥꯏꯕꯒꯤ ꯊꯥꯖꯕꯗꯨꯅꯤ ꯑꯩꯅ ꯊꯝꯖꯔꯤꯁꯤ꯫ ꯊꯧꯕꯥꯜ ꯗꯤꯁꯇ꯭ꯔꯤꯛꯀꯤ ꯑꯣꯏꯅ ꯑꯅꯤꯁꯨꯕꯗ ꯑꯩꯈꯣꯏꯅ ꯀꯟꯅ ꯇꯥꯔꯒꯦꯠ ꯇꯧꯔꯤꯁꯤ ꯁꯤꯈꯦꯡ ꯁꯦꯛꯃꯥꯏ, ꯁꯤꯈꯣꯡ ꯁꯦꯛꯃꯥꯏꯁꯤꯗꯁꯨ ꯑꯃ ꯍꯥꯡꯅꯕ ꯑꯩꯈꯣꯏꯒꯤ ꯏꯟꯗꯁꯇ꯭ꯔꯤ ꯕꯦꯡꯛꯇ ꯑꯦꯂꯣꯠ ꯇꯧꯔꯒ ꯂꯩꯔꯕꯅꯤ꯫ ꯁꯤꯁꯨ ꯑꯩꯈꯣꯏ ꯀꯟꯅ ꯐꯣꯂꯣ ꯇꯧꯔꯤ꯫ ꯑꯁꯣꯝꯒꯤ ꯁꯥꯏꯠꯁꯤꯁꯨ ꯌꯥꯏꯔꯤꯄꯣꯛ ꯍꯦꯛ ꯌꯧꯔꯛꯇ꯭ꯔꯤꯉꯩ ꯕꯦꯡꯛ ꯂꯩꯇꯕ, ꯑꯗꯨꯅ ꯆꯟꯗ꯭ꯔꯈꯣꯡ, ꯁꯤꯈꯣꯡ ꯁꯦꯛꯃꯥꯏ ꯑꯁꯣꯝꯒꯤ ꯁꯥꯏꯠꯁꯦ ꯏꯁꯝ ꯁꯝꯅ ꯍꯥꯏꯔꯕꯗ ꯀꯁꯣꯡ ꯈꯨꯂꯦꯟ ꯂꯣꯝꯒꯤ ꯀꯩꯅꯣꯁꯤ ꯀꯣꯚꯔ ꯇꯧꯕ ꯌꯥꯔꯛꯀꯗꯧꯕ ꯑꯦꯔꯤꯌꯥ ꯑꯣꯏꯕ꯫ ꯁꯤꯒꯤ ꯄꯣꯠꯇꯅꯤ ꯑꯩꯈꯣꯏꯅ ꯁ꯭ꯇꯦꯠ ꯂꯦꯚꯦꯜ ꯕꯦꯡꯀꯔꯁ ꯀꯃꯤꯇꯤꯗ ꯀꯟꯅ ꯀꯟꯅ ꯍꯦꯛ ꯀꯟꯅ ꯀꯟꯅ ꯉꯥꯡꯅꯔꯤꯁꯦ꯫ ꯂꯝꯕꯤ ꯊꯣꯡ ꯆꯥꯗꯕ ꯃꯐꯝ, ꯑꯗꯒꯤ ꯀꯅꯦꯛꯇꯤꯕꯤꯇꯤꯒꯤ ꯏꯁꯨ ꯂꯩꯕ ꯃꯐꯝꯗ ꯕꯦꯡꯛ ꯍꯥꯡꯕꯁꯤꯗꯤ ꯑꯩꯈꯣꯏꯁꯨ, as a government, we also understand. ꯏꯁꯨꯁꯨ ꯂꯩꯇꯕ, ꯄ꯭ꯔꯖꯥꯁꯨ ꯇꯥꯔꯕ, ꯏꯟꯇꯔꯅꯦꯠꯀꯤ ꯀꯔꯤꯒꯤ ꯄ꯭ꯔꯣꯕ꯭ꯂꯦꯝ ꯂꯩꯇꯕ ꯃꯐꯝꯗꯗꯤ ꯕꯦꯡꯛ ꯍꯥꯡꯉꯣꯏ ꯍꯥꯏꯕꯁꯤ ꯁꯔꯀꯥꯔꯅꯁꯨ ꯈꯤꯇꯪ ꯌꯥꯅꯤꯡꯗꯕ ꯍꯥꯏꯇꯥꯔꯦ꯫ ꯀꯩꯒꯤꯅꯣꯗ ꯑꯗꯨꯕꯨ ꯕꯦꯡꯛꯀꯤꯁꯨ ꯀꯟꯁꯔꯟ ꯑꯃ ꯂꯩ, ꯑꯗꯨ ꯑꯩ ꯀꯣꯟꯅ ꯂꯥꯛꯆꯒꯦ꯫ ꯕꯦꯡꯛꯀꯤ ꯃꯍꯨꯠꯇꯁꯨ ꯑꯩ ꯑꯃꯨꯛ ꯉꯥꯡꯉꯝꯒꯦ ꯃꯇꯝ ꯂꯩꯇꯦ ꯈꯔ꯫ ꯀꯩꯅꯣꯗ ꯍꯧꯖꯤꯛꯁꯤ ꯑꯉꯥꯡꯁꯤꯡ, ꯁꯥꯇ꯭ꯔꯁꯤꯡꯗ ꯑꯩꯅ ꯐꯥꯏꯅꯥꯟꯁꯤꯌꯦꯜ ꯂꯤꯇꯔꯦꯁꯤꯁꯤ ꯌꯥꯝ ꯃꯔꯨ ꯑꯣꯏꯕꯅꯦꯕ꯫ ꯐꯥꯏꯅꯥꯟꯁꯤꯌꯦꯜ ꯂꯤꯇꯔꯦꯁꯤꯁꯤ ꯈꯪꯉꯀꯥꯟꯗꯅꯦ ꯅꯪꯅ ꯀꯩꯅꯣ ꯇꯧꯕ ꯉꯝꯗꯣꯏꯁꯦ꯫ ꯆꯤꯐ ꯃꯤꯅꯤꯁꯇꯔꯒꯤ ꯍꯛꯁꯦꯜꯒꯤ ꯇꯦꯡꯕꯥꯡ CMHT ꯑꯃꯁꯨꯡ ꯑꯌꯨꯁꯃꯥꯟ ꯚꯥꯔꯠ ꯄ꯭ꯔꯙꯥꯟ ꯃꯟꯇ꯭ꯔꯤ ꯖꯟ ꯑꯔꯣꯒ꯭ꯌ ꯌꯣꯖꯅꯥꯒꯤ ꯃꯇꯥꯡꯗ ꯏꯟꯇꯔꯅꯦꯜꯂꯤ ꯗꯤꯁꯄ꯭ꯂꯦꯁ ꯄꯔꯁꯟꯁꯤꯡꯗ ꯅꯤꯡꯊꯤꯅ ꯈꯪꯍꯟꯅꯅꯕ ꯅꯣꯡꯃꯒꯤ ꯑꯣꯏꯕ ꯑꯦꯋꯥꯔꯅꯦꯁ ꯄ꯭ꯔꯣꯒ꯭ꯔꯥꯝ ꯑꯃ ꯉꯁꯤ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯌꯥꯡꯕꯤ ꯍꯥꯏ ꯁ꯭ꯀꯨꯜ ꯋꯥꯕꯒꯥꯏꯒꯤ ꯔꯤꯂꯤꯐ ꯀꯦꯝꯞ ꯃꯅꯥꯛꯇ ꯂꯩꯕ ꯌꯥꯡꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ CMHT ꯑꯃꯗꯤ AVPMJAYꯒꯤ ꯗꯤꯁꯇ꯭ꯔꯤꯛ ꯏꯝꯄ꯭ꯂꯤꯃꯦꯟꯇꯦꯁꯟ ꯌꯨꯅꯤꯠ ꯀꯛꯆꯤꯡꯅ state health agency, state nodal ꯁꯦꯜ ꯃꯅꯤꯄꯨꯔꯒ ꯄꯨꯟꯅ ꯁꯤꯟꯗꯨꯅ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯗꯨꯗ ꯁꯕ ꯗꯤꯕꯤꯖꯅꯦꯜ ꯑꯣꯐꯤꯁꯔ ꯀꯛꯆꯤꯡ ꯄꯣꯠꯁꯪꯕꯝ ꯈꯦꯗꯥꯅꯟꯗ, chief medical officer, mission director, district health society Kakching doctor ꯊꯥꯎꯗꯦꯝ ꯔꯥꯖꯦꯟ, district implementation unit ꯀꯛꯆꯤꯡꯒꯤ ꯗꯤꯁꯇ꯭ꯔꯤꯛ ꯀꯣꯑꯣꯔꯗꯤꯅꯦꯇꯔ ꯁꯣꯏꯕꯝ ꯔꯥꯖꯦꯁ, ꯑꯇꯩ ꯃꯤꯑꯣꯏ ꯀꯌꯥꯅ ꯁꯔꯨꯛ ꯌꯥꯈꯤ꯫ ꯌꯥꯡꯕꯤ ꯍꯥꯏ ꯁ꯭ꯀꯨꯜ ꯋꯥꯕꯒꯥꯏꯒꯤ ꯔꯤꯂꯤꯐ ꯀꯦꯝꯞꯇ ꯂꯩꯕ IDPꯁꯤꯡ ꯑꯃꯗꯤ ꯑꯀꯣꯏꯕꯗ ꯂꯩꯕ ꯈꯨꯟꯖꯥꯁꯤꯡ ꯆꯥꯎꯔꯥꯛꯅ ꯃꯤꯑꯣꯏ 250 ꯔꯣꯝꯅ ꯁꯔꯨꯛ ꯌꯥꯈꯤꯕ ꯑꯦꯋꯥꯔꯅꯦꯁ ꯄ꯭ꯔꯣꯒ꯭ꯔꯥꯝ ꯑꯗꯨꯗ chief medical officer, mission director, district health society Kakching doctor ꯊꯥꯎꯗꯦꯝ ꯔꯥꯖꯦꯟ, district implementation unit ꯀꯛꯆꯤꯡꯒꯤ ꯗꯤꯁꯇ꯭ꯔꯤꯛ ꯀꯣꯑꯣꯔꯗꯤꯅꯦꯇꯔ ꯁꯣꯏꯕꯝ ꯔꯥꯖꯦꯁ ꯑꯅꯤꯅ ꯀꯅꯥ ꯀꯅꯥꯅ CMHT ꯑꯃꯗꯤ PMJAY ꯀꯥꯔꯗꯁꯤꯡ ꯑꯁꯤ ꯁꯥꯕ ꯌꯥꯕꯒꯤ ꯈꯨꯗꯣꯡꯆꯥꯕ ꯐꯪꯒꯅꯤ, ꯀꯗꯥꯏꯗ ꯀꯥꯔꯗꯁꯤꯡ ꯑꯁꯤ ꯁꯥꯒꯅꯤ ꯑꯃꯗꯤ ꯍꯥꯏꯔꯤꯕ CMHT ꯑꯃꯗꯤ PMJAY ꯀꯥꯔꯗꯁꯤꯡ ꯑꯁꯤ ꯃꯇꯧ ꯀꯔꯝꯅ ꯁꯤꯖꯤꯟꯅꯒꯅꯤ ꯍꯥꯏꯕꯒꯤ ꯃꯇꯥꯡꯗ ꯃꯔꯤꯛ ꯆꯨꯝꯅ ꯃꯤꯌꯥꯝꯗ ꯈꯪꯍꯟꯈꯤ꯫ ꯗꯤꯁꯇ꯭ꯔꯤꯛꯀꯤ ꯌꯥꯝꯕꯤ ꯔꯤꯂꯤꯐ ꯀꯦꯝꯞ ꯁꯦꯟꯇꯔ ꯑꯁꯤꯗ ꯀꯃꯤꯁꯅꯔ ꯀꯛꯆꯤꯡꯅ ꯊꯣꯛꯄ ꯑꯣꯔꯗꯔꯒꯤ ꯃꯇꯨꯡ ꯏꯟꯅ ꯑꯩꯈꯣꯏꯒꯤ ꯍꯦꯜꯊꯀꯤ ꯑꯣꯏꯕ ꯑꯩꯈꯣꯏꯒꯤ ꯈꯨꯗꯣꯡꯆꯥꯕ CMHT ꯑꯃꯗꯤ PMJAY ꯄꯤꯅꯕꯒꯤ ꯑꯦꯋꯥꯔꯅꯦꯁ ꯑꯃ ꯄꯥꯡꯊꯣꯛꯆꯔꯤ꯫ ꯍꯥꯏꯔꯤꯕ ꯀꯦꯝꯞ ꯑꯁꯤꯗ, ꯔꯤꯂꯤꯐ ꯀꯦꯝꯞ ꯑꯁꯤꯗ ꯆꯥꯎꯔꯥꯛꯅ ꯃꯤꯑꯣꯏ 130ꯃꯨꯛ ꯂꯩꯕꯅꯤ꯫ ꯃꯁꯤꯗꯁꯨ ꯅꯠꯇꯅ ꯂꯩꯀꯥꯏꯒꯤ ꯑꯣꯏꯕ ꯚꯤꯂꯦꯖꯔ ꯈꯔꯁꯨ ꯑꯗꯨꯝ ꯑꯩꯈꯣꯏꯅ ꯈꯣꯝꯖꯔꯒ ꯃꯌꯥꯝꯗ ꯑꯦꯋꯥꯔꯅꯦꯁ ꯄꯤꯕꯅꯤ꯫ ꯑꯌꯥꯝꯕꯅꯗꯤ CMHT ꯑꯃꯗꯤ PMJAYꯒꯤ ꯀꯥꯔꯗꯁꯤ ꯐꯪꯅꯕꯗꯤ ꯑꯌꯥꯝꯕꯅ ꯌꯥꯎꯔꯦ꯫ ꯇꯧꯕꯇꯕꯨ ꯃꯁꯤꯒꯤ ꯃꯔꯝꯗ ꯍꯥꯏꯔꯤꯕ ꯐꯨꯜ ꯑꯦꯋꯥꯔꯅꯦꯁ ꯂꯩꯇꯕꯅ ꯃꯔꯝ ꯑꯣꯏꯔꯒ ꯁꯤꯖꯤꯟꯅꯕ ꯈꯪꯗꯕꯅ ꯁꯤꯃꯁꯨ ꯑꯩꯈꯣꯏꯅ ꯄꯦꯔꯦꯟꯠꯁꯤꯡ ꯈꯪꯅꯅꯕ ꯑꯦꯋꯥꯔꯅꯦꯁ ꯑꯁꯤ ꯄꯤꯖꯕꯅꯤ꯫ ꯕꯤꯁꯅꯨꯄꯨꯔ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯄ꯭ꯔꯣꯒ꯭ꯔꯥꯝ ꯀꯣꯑꯣꯔꯗꯤꯅꯦꯇꯔ MGNREGA ꯕꯤꯁꯅꯨꯄꯨꯔꯅ ꯁꯤꯟꯗꯨꯅ ꯅ꯭ꯌꯨ ꯃꯤꯅꯤ ꯁꯦꯀ꯭ꯔꯦꯇꯔꯤꯌꯦꯠ ꯀꯝꯄ꯭ꯂꯦꯛꯁ ꯕꯤꯁꯅꯨꯄꯨꯔꯗ ꯂꯩꯕ PRC ꯍꯣꯜꯗ DC Bishnupur ꯄꯨꯖꯥ ꯑꯦꯂꯥꯡꯕꯝ IASꯅ ꯕꯤꯛꯁꯤꯠ ꯚꯥꯔꯠ ꯖꯤ ꯔꯥꯝ ꯖꯤ ꯂꯣꯟꯆ ꯇꯧꯈ꯭ꯔꯦ꯫ ꯊꯧꯔꯝꯒ ꯃꯔꯤ ꯂꯩꯅꯅ DC Bishnupur ꯄꯨꯖꯥ ꯑꯦꯂꯥꯡꯕꯝ IASꯅ ꯐꯣꯡꯗꯣꯛꯈꯤꯕꯗ, ꯁ꯭ꯀꯤꯝ ꯑꯁꯤ ꯊꯕꯛ ꯐꯪꯗ꯭ꯔꯤꯕ ꯃꯤꯑꯣꯏꯁꯤꯡꯗ ꯊꯕꯛ ꯄꯤꯕꯗ ꯅꯠꯇꯅ ꯈꯨꯡꯒꯪꯒꯤ ꯂꯝꯁꯤꯡꯗ ꯇꯨꯡ ꯀꯣꯏꯅ ꯆꯠꯀꯗꯕ ꯊꯧꯔꯥꯡ ꯄꯥꯏꯈꯠꯄ ꯌꯥꯅꯕ ꯁ꯭ꯀꯤꯝ ꯑꯁꯤ ꯍꯧꯗꯣꯛꯈꯤꯕꯅꯤ꯫ ꯃꯁꯤ ꯏꯟꯗꯤꯌꯥꯒꯤ ꯍꯤꯁꯇ꯭ꯔꯤ ꯑꯃ ꯑꯣꯏꯅ ꯂꯩꯍꯧꯔꯒꯅꯤ꯫ ꯑꯗꯨꯒ ꯆꯠꯂꯤꯕ ꯖꯨꯂꯥꯏ ꯊꯥ ꯑꯁꯤꯗꯒꯤꯗꯤ ꯅꯣꯡꯃꯗ ꯈꯨꯠꯁꯨꯃꯟ ꯑꯁꯤ ꯂꯨꯄꯥ 300ꯗ ꯍꯦꯟꯒꯠꯂꯒꯅꯤ ꯍꯥꯏꯈꯤ꯫ ꯊꯧꯔꯝ ꯑꯗꯨꯗ DC Bishnupur ꯄꯨꯖꯥ ꯑꯦꯂꯥꯡꯕꯝ IAS, ADM ꯕꯤꯁꯅꯨꯄꯨꯔꯁꯨ ꯑꯣꯏꯔꯤꯕ MGNREGA ꯕꯤꯁꯅꯨꯄꯨꯔꯒꯤ ꯗꯤꯁꯇ꯭ꯔꯤꯛ ꯄ꯭ꯔꯣꯒ꯭ꯔꯥꯝ ꯀꯣꯑꯣꯔꯗꯤꯅꯦꯇꯔ ꯇꯣꯏꯖꯝ ꯑꯣꯄꯦꯟꯗ꯭ꯔꯥ, ADC Bishnupur ꯆꯤꯔꯣꯝ ꯁꯣꯃꯦꯔꯦꯟꯗ꯭ꯔꯣ, SDO BDO ꯅꯝꯕꯣꯜ ꯇꯣꯡꯕ꯭ꯔꯝ ꯁ꯭ꯌꯥꯝ ꯀꯨꯃꯥꯔ ꯁꯤꯡ, SDO BDO Bishnupur Naorem Pritam ꯁꯤꯡ, BDO ꯃꯣꯏꯔꯥꯡ ꯍꯦꯃꯥꯝ ꯔꯤꯀꯤ ꯁꯤꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯟꯔꯦꯒꯥ ꯍꯥꯏꯅ ꯃꯌꯥꯝꯅ ꯋꯥꯔꯛ ꯄ꯭ꯔꯣꯒ꯭ꯔꯥꯝꯒꯤ ꯃꯇꯥꯡꯗ ꯈꯪꯅꯔꯝꯕꯁꯦ ꯑꯩꯈꯣꯏ ꯍꯟꯗꯛ ꯆꯍꯤꯗ ꯑꯅꯧꯕ ꯃꯑꯣꯡꯗ ꯃꯌꯥꯝꯒꯤꯗꯃꯛ ꯑꯃꯨꯛ ꯍꯦꯟꯅ ꯐꯅꯕ, ꯑꯗꯨꯒ ꯄ꯭ꯔꯖꯥꯁꯤꯡꯒꯤ ꯁꯤꯒꯤ ꯑꯩꯈꯣꯏꯒꯤ ꯄ꯭ꯔꯣꯒ꯭ꯔꯥꯝꯁꯦ ꯑꯃꯨꯛ ꯍꯦꯟꯅ ꯈꯨꯗꯣꯡ ꯆꯥꯅꯕ ꯍꯥꯏꯅ ꯑꯩꯈꯣꯏꯒꯤ ꯒꯚꯔꯟꯃꯦꯟ ꯑꯣꯐ ꯏꯟꯗꯤꯌꯥꯅ ꯈꯤꯇꯪ ꯁꯦꯝꯗꯣꯛꯑꯒ ꯑꯩꯈꯣꯏꯒꯤ ꯕꯤꯛꯁꯤꯠ ꯚꯥꯔꯠ ꯖꯤ ꯔꯥꯝ ꯖꯤ ꯍꯥꯏꯅ ꯃꯤꯡꯊꯣꯟꯕꯤꯔꯒ ꯑꯅꯧꯕ ꯑꯦꯁꯄꯦꯛꯁ ꯈꯔ ꯄꯨꯔꯛꯄ, ꯑꯗꯨꯒꯤ Ministry of Rural Development and Ministry of Panchayati Rajꯁꯤꯅ ꯉꯁꯤ ꯑꯩꯈꯣꯏꯒꯤ ꯑꯣꯜ ꯑꯣꯚꯔ ꯀꯟꯇ꯭ꯔꯤ ꯍꯥꯏꯇꯥꯔꯦ, ꯏꯟꯗꯤꯌꯥꯒꯤ ꯃꯐꯝ ꯂꯣꯏꯅꯃꯛꯇ ꯉꯁꯤ ꯂꯣꯟꯆ ꯇꯧꯕ ꯅꯨꯃꯤꯠꯅꯤ꯫ ꯑꯗꯨꯒꯤ ꯁꯤꯒꯤ ꯄ꯭ꯔꯣꯒ꯭ꯔꯥꯝꯁꯤꯒꯤ ꯑꯦꯝꯁꯤꯗꯤ ꯑꯩꯈꯣꯏ ꯔꯨꯔꯦꯜ ꯑꯦꯝꯄ꯭ꯂꯣꯏꯃꯦꯟꯁꯦ ꯃꯌꯥꯝꯗ ꯄꯤꯅꯕ, ꯑꯩꯈꯣꯏꯒꯤ ꯕꯤꯛꯁꯤꯠ ꯚꯥꯔꯠ 2047, ꯍꯥꯏꯕꯗꯤ 100 years of independence for India, ꯑꯗꯨꯒꯤ ꯃꯇꯥꯡꯗ ꯑꯩꯈꯣꯏꯒꯤ ꯑꯦꯝꯄ꯭ꯂꯣꯏꯃꯦꯟ ꯄ꯭ꯔꯣꯒ꯭ꯔꯥꯝꯁꯦ ꯁ꯭ꯇ꯭ꯔꯦꯡꯊꯟ ꯇꯧꯅꯕ ꯑꯩꯈꯣꯏꯒꯤ ꯔꯨꯔꯦꯜ ꯑꯦꯔꯤꯌꯥꯁꯤꯡꯗ ꯁꯤꯒꯤ ꯃꯇꯥꯡꯗ ꯑꯩꯈꯣꯏꯒꯤ VB ꯔꯥꯝꯖꯤꯁꯦ ꯂꯣꯟꯆ ꯇꯧꯕꯅꯤ꯫ ꯄ꯭ꯔꯣꯒ꯭ꯔꯥꯝꯁꯤꯅ ꯍꯟꯗꯛ ꯑꯩꯈꯣꯏ ꯀꯃꯥꯏꯅ ꯇꯦꯛꯅꯣꯂꯣꯖꯤꯒꯤ ꯃꯇꯨꯡ ꯏꯟꯅ ꯑꯩꯈꯣꯏꯒꯤ biometric authentication, geo tagging of works, digital monitoring, timely wage payment, ꯁꯤꯅ ꯍꯥꯟꯅ ꯃꯌꯥꯝꯗ ꯂꯣꯏꯅꯃꯛ ꯇ꯭ꯔꯥꯟꯁꯄꯦꯔꯦꯟꯠ ꯑꯣꯏꯅ, ꯑꯦꯀꯥꯎꯟꯇꯦꯕꯜ ꯑꯣꯏꯅ ꯑꯦꯟ ꯑꯦꯐꯤꯁꯤꯌꯦꯟꯠ ꯑꯣꯏꯅ ꯃꯌꯥꯝꯗ ꯊꯨꯅ ꯐꯪꯍꯟꯅꯕ, ꯑꯗꯨꯒ ꯑꯩꯈꯣꯏꯅ ꯁꯦꯝꯃꯤꯕ ꯑꯦꯁꯦꯠꯁꯤꯁꯨ ꯐꯖꯅ ꯖꯤꯑꯣ ꯇꯦꯒꯤꯡ ꯇꯧꯔꯒ ꯐꯖꯅ ꯑꯩꯈꯣꯏꯒꯤ ꯑꯦꯁꯦꯠ ꯏꯟꯚꯦꯟꯇ꯭ꯔꯤꯗ ꯂꯩꯍꯧꯅꯕ ꯍꯥꯏꯅ ꯃꯌꯥꯝꯗ ꯁꯤ ꯑꯄꯤꯜ ꯇꯧꯖꯔꯤ꯫ ꯑꯗꯨꯒꯤ this is ꯑꯩꯈꯣꯏꯒꯤ ꯏꯟꯗꯤꯌꯥꯒꯤ ꯔꯨꯔꯦꯜ ꯗꯤꯕꯦꯂꯞꯃꯦꯟ ꯖꯔꯅꯤꯗꯗꯤ VB ꯔꯥꯝꯖꯤꯒꯤ ꯂꯣꯟꯆꯤꯡꯁꯦ ꯍꯤꯁꯇꯣꯔꯤꯛ ꯁ꯭ꯇꯦꯞ ꯑꯃꯅꯤ꯫ ꯁꯤꯁꯤꯅ ꯇ꯭ꯔꯥꯟꯖꯤꯁꯟꯁꯦ ꯍꯥꯟꯅ ꯃꯍꯥꯠꯃꯥ ꯒꯥꯟꯙꯤ ꯅꯔꯦꯒꯥꯗꯒꯤ ꯑꯩꯈꯣꯏ ꯍꯦꯟꯅ ꯃꯣꯗꯔꯟ ꯑꯣꯏꯅ ꯇꯦꯛꯅꯣꯂꯣꯖꯤ ꯗ꯭ꯔꯤꯚꯟ ꯑꯣꯏꯕ, ꯑꯗꯨꯒ ꯗꯤꯕꯦꯂꯞꯃꯦꯟꯒꯤ ꯔꯣꯝꯗ ꯑꯃꯨꯛ ꯍꯦꯟꯅꯁꯨ ꯆꯤꯡꯁꯤꯟꯕ ꯑꯩꯈꯣꯏꯒꯤ ꯑꯣꯔꯤꯌꯦꯟꯇꯦꯗ ꯑꯣꯏꯕ ꯁꯤꯁꯇꯦꯝ ꯑꯃ ꯑꯣꯏꯗꯣꯏꯅꯤ, ꯋꯤꯆ ꯑꯩꯈꯣꯏꯒꯤ ꯂꯥꯏꯚꯂꯤꯍꯨꯗ ꯀ꯭ꯔꯤꯌꯦꯁꯟꯗ, durable asset creation, climate resilience and sustainable village models ꯃꯌꯥꯝ ꯁꯦꯝꯕꯒꯤ ꯃꯇꯥꯡꯗ ꯌꯥꯝꯅ ꯃꯇꯦꯡ ꯄꯥꯡꯒꯗꯕ ꯄ꯭ꯔꯣꯒ꯭ꯔꯥꯝ ꯑꯃꯅꯤ꯫ ꯑꯗꯨꯒꯤ ꯃꯌꯥꯝ ꯑꯩꯈꯣꯏꯒꯤ ꯑꯣꯜꯔꯦꯗꯤ PIA ꯃꯌꯥꯝꯁꯨ ꯂꯥꯛꯑꯕꯅꯤꯅ ꯃꯌꯥꯝꯅ ꯑꯃꯨꯛ ꯍꯦꯟꯅ ꯁꯤꯒꯤ ꯃꯇꯥꯡꯗ ꯈꯤꯇꯪ ꯍꯦꯟꯅ ꯑꯩꯈꯣꯏꯒꯤ ꯑꯦꯅꯤ ꯆꯦꯟꯖꯦꯁ, ꯍꯥꯟꯅ ꯅꯔꯦꯒꯥ ꯂꯩꯔꯝꯕꯗꯒꯤ ꯈꯔ ꯆꯦꯟꯖꯦꯁ ꯃꯌꯥꯝ ꯂꯥꯛꯄ, ꯈꯔ ꯇꯦꯛꯅꯣꯂꯣꯖꯤꯒꯤ ꯃꯇꯥꯡꯗ ꯈꯔ ꯍꯦꯟꯒꯠꯄ, ꯍꯦꯟꯅ ꯀꯨꯞꯁꯜꯂꯛꯄ ꯃꯌꯥꯝꯁꯦ ꯃꯌꯥꯝꯅ ꯚꯥꯞ ꯇꯥꯕꯤꯔꯒ ꯁꯣꯏꯗꯅ ꯑꯩꯈꯣꯏꯒꯤ ꯌꯥꯔꯤꯈꯩꯗꯤ 125 ꯗꯦꯖ ꯐꯥꯎꯕ ꯉꯝꯅꯕ ꯑꯩꯈꯣꯏ ꯊꯕꯛ ꯁꯨꯕ ꯉꯝꯍꯧꯅꯕ ꯃꯌꯥꯝ ꯄꯨꯟꯅ ꯍꯣꯠꯅꯃꯤꯟꯅꯁꯤ꯫ ꯑꯗꯨꯒ ꯑꯩꯈꯣꯏꯒꯤ ꯂꯝꯗꯝꯁꯤꯕꯨ, ꯑꯩꯈꯣꯏꯒꯤ ꯈꯨꯡꯒꯪꯁꯤꯡꯁꯤ, ꯔꯨꯔꯦꯜ ꯑꯦꯔꯤꯌꯥꯁꯤꯡꯁꯦ ꯑꯃꯨꯛ ꯍꯦꯟꯅ ꯆꯥꯎꯈꯠꯅꯕ, ꯑꯗꯨꯒ ꯃꯌꯥꯝꯒꯤꯁꯨ ꯀꯥꯟꯅꯍꯧꯖꯅꯕꯅ ꯑꯩꯈꯣꯏ ꯃꯌꯥꯝ ꯄꯨꯟꯅ ꯗꯤꯁꯇ꯭ꯔꯤꯛ ꯄ꯭ꯔꯣꯒ꯭ꯔꯥꯝ ꯀꯣꯑꯣꯔꯗꯤꯅꯦꯇꯔ VV G Ramji Thoubal ꯗꯤꯁꯇ꯭ꯔꯤꯛꯅ ꯁꯤꯟꯗꯨꯅ ꯊꯧꯕꯥꯜ DC ꯀꯝꯄ꯭ꯂꯦꯛꯁꯇ ꯂꯩꯕ ꯏꯂꯦꯛꯁꯟ ꯀꯥꯎꯟꯇꯤꯡ ꯍꯣꯜꯗ ꯉꯁꯤ ꯗꯤꯁꯇ꯭ꯔꯤꯛ ꯖꯟ ꯁꯝꯃꯦꯂꯟ ꯄꯥꯡꯊꯣꯛꯄꯒ ꯂꯣꯏꯅꯅ ADM Thoubal Aribam Amarjit Sharma MCSꯅ VV G Ramji Viksit Bharat Guarantee for Rozgar and Ajeevika Mission launch ꯇꯧꯈ꯭ꯔꯦ꯫ ꯉꯁꯤꯒꯤ ꯊꯧꯔꯝ ꯑꯗꯨꯗ DRDA ꯊꯧꯕꯥꯜꯒꯤ ꯄ꯭ꯔꯣꯖꯦꯛ ꯗꯤꯔꯦꯛꯇꯔꯁꯨ ꯑꯣꯏꯔꯤꯕ ADM Thoubal Aribam Amarjit Sharma MCS, RD and PR ꯊꯧꯕꯥꯜꯒꯤ ꯄ꯭ꯔꯣꯖꯦꯛ ꯑꯣꯐꯤꯁꯔ ꯁꯥꯄꯝ ꯅꯕꯆꯟꯗ꯭ꯔ ꯁꯤꯡ, ꯊꯧꯕꯥꯜ CD ꯕ꯭ꯂꯣꯛꯀꯤ BDO ꯁꯣꯔꯃꯥ ꯊꯤꯌꯥꯝ, ꯋꯥꯡꯖꯤꯡ ꯇꯦꯟꯊꯥ CD ꯕ꯭ꯂꯣꯛꯀꯤ BDO ꯁꯤꯃꯥ ꯁꯟꯖꯦꯝꯕꯝ ꯑꯃꯗꯤ ꯂꯤꯂꯣꯡ CD ꯕ꯭ꯂꯣꯛꯀꯤ BDO H ꯀ꯭ꯔꯤꯛꯃꯥꯟ ꯁꯤꯡꯅ ꯃꯊꯪꯁꯤꯠꯅ ꯑꯊꯣꯏꯕ ꯃꯤꯊꯨꯡꯂꯦꯟꯁꯤꯡ ꯑꯣꯏꯅ ꯊꯧꯔꯝ ꯃꯄꯨ ꯑꯃꯗꯤ ꯑꯈꯟꯅꯕ ꯃꯤꯊꯨꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯊꯧꯕꯥꯜ CD ꯕ꯭ꯂꯣꯛꯀꯤ BDO ꯁꯣꯔꯃꯥ ꯊꯤꯌꯥꯝꯅ ꯋꯥꯡꯕꯜ ꯒ꯭ꯔꯥꯝ ꯄꯟꯆꯥꯌꯠꯀꯤ ꯊꯕꯛ ꯁꯨꯔꯤꯕ ꯃꯐꯝꯁꯤꯡꯗ ꯆꯠꯇꯨꯅ ꯌꯦꯡꯁꯤꯟꯈꯤꯕꯒ ꯂꯣꯏꯅꯅ VV G Ramji ꯍꯧꯗꯣꯛꯄꯒꯤ ꯃꯥꯏꯈꯨꯝꯁꯨ ꯍꯥꯡꯗꯣꯛꯈꯤ꯫ VVG Ramji launch ꯇꯧꯔꯗꯨꯅ ADM Thoubal ꯑꯔꯤꯕꯝ ꯑꯃꯔꯖꯤꯠ ꯁꯔꯃ MCSꯅ ꯐꯣꯡꯗꯣꯛꯈꯤꯕꯗ, ꯃꯤꯁꯟ ꯑꯁꯤꯒꯤ ꯅꯨꯡꯒꯤ ꯑꯣꯏꯕ ꯋꯥꯐꯝꯗꯤ 2047 ꯐꯥꯎꯕꯒꯤ ꯃꯅꯨꯡꯗ ꯚꯥꯔꯠ ꯑꯁꯤ ꯆꯥꯎꯈꯠꯂꯕ ꯂꯩꯕꯥꯛ ꯑꯃ ꯑꯣꯏꯍꯟꯕꯒꯤ ꯃꯤꯁꯟ ꯑꯗꯨ ꯃꯪꯐꯥꯎꯅꯅꯕꯒꯤꯗꯃꯛꯇ ꯉꯁꯤꯒꯤ VVG Ramji scheme ꯑꯁꯤ ꯂꯣꯟꯆ ꯇꯧꯕꯅꯤ ꯍꯥꯏꯈꯤ꯫ ꯍꯥꯟꯅ ꯅꯨꯃꯤꯠ 100ꯅꯤ ꯊꯕꯛ ꯁꯨꯕ ꯐꯪꯂꯝꯕ ꯑꯗꯨ ꯍꯧꯖꯤꯛꯇꯤ ꯅꯨꯃꯤꯠ 125ꯅꯤ ꯊꯕꯛ ꯁꯨꯕ ꯐꯪꯂꯒꯅꯤ꯫ ꯁꯨꯒꯗꯧꯔꯤꯕ ꯊꯕꯛꯁꯤꯡ ꯑꯗꯨ ꯉꯥꯏꯍꯥꯛ ꯉꯥꯏꯍꯥꯛꯀꯤ ꯅꯠꯇꯕ ꯇꯨꯡ ꯀꯣꯏꯅ ꯆꯠꯄ ꯌꯥꯕ ꯊꯕꯛ ꯑꯃ ꯑꯣꯏꯍꯧꯅꯕ ꯃꯤꯠꯌꯦꯡ ꯊꯝꯗꯨꯅ ꯇꯨꯡꯒꯤ ꯖꯦꯅꯦꯔꯦꯁꯟꯗ ꯑꯗꯨꯃꯛ ꯂꯩꯍꯧꯅꯕ ꯊꯕꯛꯂꯣꯝꯗ ꯃꯥꯏ ꯑꯣꯟꯁꯤꯟꯁꯤ ꯍꯥꯏꯕ ꯋꯥꯈꯜꯂꯣꯟꯗ ꯍꯥꯟꯅꯗꯒꯤ ꯈꯔ ꯑꯣꯟꯊꯣꯛꯂꯒ 2047 ꯗꯦꯕꯂꯞ ꯀꯟꯇ꯭ꯔꯤ ꯑꯣꯏꯅꯕ ꯁ꯭ꯀꯤꯝ ꯑꯁꯤ ꯁꯦꯝꯒꯠꯈꯤꯕꯅꯤ ꯍꯥꯏꯈꯤ꯫ ꯂꯥꯛꯂꯤꯕ 2047 ꯐꯥꯎꯕꯒꯤ ꯃꯅꯨꯡꯗ ꯚꯥꯔꯠ ꯑꯁꯤ ꯆꯥꯎꯈꯠꯂꯕ ꯂꯩꯕꯥꯛ ꯑꯃ ꯑꯣꯏꯕ, ꯗꯦꯕꯂꯞ ꯑꯣꯏꯔꯕ ꯂꯩꯕꯥꯛ ꯑꯃ ꯑꯣꯏꯅꯕꯒꯤ ꯃꯤꯁꯟ ꯑꯗꯣ ꯃꯗꯨ ꯃꯪꯐꯥꯎꯅꯕꯒꯤꯗꯃꯛꯇ ꯍꯥꯏꯔꯤꯕ ꯁ꯭ꯀꯤꯝ ꯑꯁꯤ ꯂꯣꯟꯆ ꯇꯧꯔꯛꯄꯅꯤ꯫ ꯍꯥꯟꯅ ꯅꯨꯃꯤꯠ 100 ꯁꯨꯕꯒꯤ ꯈꯨꯗꯣꯡꯆꯥꯕ ꯄꯤꯔꯝꯕꯗꯣ ꯍꯧꯖꯤꯛ ꯅꯨꯃꯤꯠ 125ꯅꯤꯗ ꯈꯨꯗꯣꯡꯆꯥꯕ ꯄꯤꯔꯒꯅꯤ꯫ ꯑꯗꯨꯒ ꯁꯦꯝꯒꯠꯀꯗꯧꯔꯤꯕ ꯊꯕꯛꯁꯤꯡꯁꯦ ꯃꯇꯝ ꯃꯇꯝ ꯉꯥꯏꯍꯥꯛ ꯉꯥꯏꯍꯥꯛꯀꯤ ꯑꯩꯈꯣꯏꯒꯤ ꯂꯩꯍꯧꯕ ꯑꯣꯏꯔꯣꯏꯗꯧꯕ, ꯇꯨꯡꯗ ꯁꯥꯡꯅ ꯆꯠꯄ ꯑꯣꯏꯒꯗꯧꯕ ꯊꯕꯛꯁꯤꯡꯗꯣ ꯃꯗꯨꯗ ꯑꯩꯈꯣꯏ ꯐꯣꯀꯁ ꯄꯤꯔꯁꯤ ꯍꯥꯏꯕꯒꯤ ꯑꯆꯧꯕ ꯏꯟꯐ꯭ꯔꯥꯁ꯭ꯇ꯭ꯔꯛꯆꯔ ꯗꯦꯕꯂꯞꯃꯦꯟ ꯂꯣꯝꯗ, ꯀꯦꯄꯤꯇꯦꯜ ꯑꯦꯁꯦꯠꯁ ꯃꯌꯥꯝ ꯑꯃ ꯁꯦꯝꯒꯠꯄ ꯂꯣꯝꯗ, ꯑꯗꯨ ꯑꯣꯏꯕ ꯇꯥꯔꯒꯗꯤ ꯁꯁꯇꯦꯅꯦꯕꯜ ꯑꯣꯏꯅꯕ ꯍꯌꯦꯡ ꯑꯩꯈꯣꯏꯒꯤ ꯇꯨꯡꯒꯤ ꯏꯆꯥ ꯏꯁꯨ, ꯇꯨꯡꯒꯤ ꯖꯦꯅꯦꯔꯦꯁꯟꯗꯁꯨ ꯑꯗꯨꯝ ꯂꯩꯖꯍꯧꯒꯗꯕ ꯄꯣꯠ ꯑꯣꯏꯒꯗꯧꯕ ꯑꯗꯨꯒꯨꯝꯕ ꯄꯣꯠꯁꯛꯁꯤꯡꯁꯤ ꯁꯦꯝꯒꯠ ꯁꯥꯒꯠꯄꯔꯣꯝꯗ ꯃꯥꯏ ꯑꯣꯟꯁꯤꯟꯁꯤ ꯍꯥꯏꯕꯒꯤ ꯑꯣꯕꯖꯦꯛꯇꯤꯞꯁꯤꯗꯩꯗ ꯊꯝꯃꯦ ꯍꯥꯏꯔꯒ ꯁ꯭ꯀꯤꯝ ꯑꯁꯦ ꯍꯥꯟꯅ ꯂꯩꯔꯝꯕꯗꯒꯤ ꯈꯔ ꯑꯣꯟꯊꯣꯛꯑꯒ ꯃꯗꯨꯅ ꯍꯦꯟꯅ ꯆꯪꯁꯤꯜꯂꯒꯗꯤ ꯑꯩꯈꯣꯏꯅ ꯍꯥꯟꯅ ꯊꯝꯅꯔꯤꯕ 2047ꯗ ꯗꯦꯕꯂꯞ ꯑꯣꯏꯕ ꯏꯟꯗꯤꯌꯥ ꯑꯃ ꯂꯩꯍꯟꯅꯕꯒꯤ ꯄꯥꯟꯗꯝꯗꯣ ꯃꯗꯨ ꯐꯪꯕꯗ ꯑꯆꯧꯕ ꯃꯁꯤꯅ ꯃꯇꯦꯡ ꯑꯃ ꯑꯣꯏꯒꯅꯤ ꯍꯥꯏꯕꯒꯤ ꯋꯥꯈꯜꯂꯣꯟꯗꯨꯗ ꯁ꯭ꯀꯤꯝ ꯑꯁꯤ ꯁꯦꯝꯒꯠꯈꯤꯕꯅꯤ꯫ ꯑꯗꯨꯅ ꯑꯩꯅ ꯂꯣꯏꯁꯤꯟꯖꯔꯛꯄꯗ, ꯊꯕꯛ ꯑꯁꯦ ꯇꯧꯕ ꯃꯇꯝꯗ ꯂꯦꯡꯕꯤꯔꯛꯂꯤꯕ ꯉꯁꯤꯒꯤ ꯃꯤꯍꯨꯠ ꯑꯣꯏꯕꯤꯔꯤꯕꯁꯤꯡꯅ ꯏꯁꯥ ꯏꯁꯥꯒꯤ ꯃꯐꯝ ꯃꯐꯝꯗ ꯆꯠꯄꯤꯔꯦ ꯍꯥꯏꯔꯒ ꯊꯕꯛꯁꯦ ꯇꯧꯕ ꯃꯇꯝꯗ ꯈꯖꯤꯛꯇꯪ ꯊꯋꯥꯏ ꯍꯛꯆꯥꯡ ꯌꯥꯎꯅ ꯃꯁꯤ ꯑꯩꯒꯤꯗꯃꯛꯇ, ꯑꯩꯒꯤ ꯈꯨꯟꯒꯤꯗꯃꯛꯇ, ꯑꯩꯒꯤ ꯂꯩꯀꯥꯏꯒꯤꯗꯃꯛꯇ, ꯑꯩꯒꯤ ꯂꯩꯕꯥꯛꯀꯤꯗꯃꯛꯇ, ꯃꯁꯤ ꯇꯨꯡꯒꯤ ꯑꯣꯏꯍꯧꯒꯗꯕꯅꯤꯀꯣ ꯍꯥꯏꯕꯒꯤ ꯋꯥꯈꯜꯂꯣꯟ ꯑꯗꯨꯅ ꯃꯥꯡ ꯊꯥꯕꯤꯔꯦ ꯍꯥꯏꯔꯒ ꯃꯗꯨ ꯁꯦꯝꯒꯠꯄꯤꯔꯒꯗꯤ, ꯑꯩꯒꯤ ꯈꯨꯟꯁꯦ, ꯑꯩꯒꯤ ꯂꯩꯀꯥꯏꯁꯤꯅ ꯃꯌꯥꯝꯗꯒꯤ ꯍꯦꯟꯒꯅꯤ ꯍꯥꯏꯕ ꯋꯥꯈꯜꯂꯣꯟꯗꯨ ꯊꯝꯕꯤꯔꯒ, ꯃꯗꯨꯃꯥꯏꯅ ꯂꯩꯀꯥꯏ ꯈꯨꯗꯤꯡꯃꯛꯅ ꯑꯃꯗꯤ ꯗꯤꯁꯇ꯭ꯔꯤꯛꯇꯨꯅ ꯄꯨꯂꯞ ꯇꯧꯔꯒꯗꯤ, ꯁ꯭ꯇꯦꯠꯇꯨꯅ ꯇꯧꯔꯒꯗꯤ ꯄꯨꯂꯞ ꯑꯄꯨꯟꯕ ꯚꯥꯔꯠ ꯑꯁꯦ ꯗꯦꯕꯂꯞ ꯑꯣꯏꯒꯅꯤ ꯍꯥꯏꯅ ꯑꯩꯈꯣꯏꯅ ꯊꯝꯖꯔꯤꯕ 2047ꯁꯦ ꯑꯁꯤꯒꯤ ꯃꯃꯥꯡꯗ ꯑꯣꯏꯔꯛꯄꯁꯨ ꯌꯥꯏꯌꯦꯕ꯫ ꯑꯗꯨꯅ ꯑꯁꯤꯒꯨꯝꯕ ꯋꯥꯈꯜꯂꯣꯟ ꯑꯁꯤ ꯃꯌꯥꯝꯅ ꯆꯦꯠꯅ ꯊꯥꯖꯕꯤꯔꯒ ꯍꯥꯏꯔꯤꯕ ꯁ꯭ꯀꯤꯝ ꯑꯁꯤꯕꯨ ꯃꯥꯏ ꯄꯥꯛꯅꯕ ꯍꯣꯠꯅꯕꯗ ꯄꯨꯝꯅꯃꯛꯅ ꯃꯇꯦꯡ ꯄꯥꯡꯕꯤꯌꯨ ꯍꯥꯏꯕ ꯑꯁꯤ꯫ ꯂꯥꯏꯕꯛ ꯊꯤꯕ ꯊꯧꯗꯣꯛ ꯑꯃꯗ ꯇꯛꯋꯥ ꯇ꯭ꯔꯣꯐꯤ ꯁꯥꯟꯅꯔꯤꯉꯩ ꯃꯅꯨꯡꯗ ꯍꯧꯈꯤꯕ ꯃꯦ ꯇꯥꯡ 31ꯗ ꯁꯥꯟꯅꯈꯤꯕ ꯐꯨꯠꯕꯣꯜ ꯃꯦꯆ ꯑꯃꯗ ꯀꯣꯛꯇ ꯁꯣꯛꯈꯤꯕꯗꯒꯤ ꯍꯧꯖꯤꯛ ꯍꯧꯖꯤꯛ ꯂꯥꯌꯦꯡ ꯆꯠꯊꯗꯨꯅ ꯂꯩꯔꯤꯕ ꯀꯛꯆꯤꯡ ꯆꯨꯝꯅꯥꯡ ꯂꯩꯀꯥꯏ ꯗꯤꯄꯥ ꯄꯔꯦꯡꯗꯒꯤ ꯅꯥꯎꯔꯦꯝ ꯔꯥꯖꯨꯗ ꯀꯛꯆꯤꯡ ꯑꯄꯨꯟꯕ ꯂꯨꯞꯅ ꯉꯝꯖꯕ ꯁꯦꯜꯒꯤ ꯇꯦꯡꯕꯥꯡ ꯈꯨꯠꯁꯤꯟꯅꯈ꯭ꯔꯦ꯫ ꯇꯦꯡꯕꯥꯡ ꯈꯨꯠꯁꯤꯟꯅꯕꯒꯤ ꯊꯧꯔꯝ ꯑꯗꯨꯒ ꯃꯔꯤ ꯂꯩꯅꯅ ꯂꯨꯞ ꯑꯁꯤꯒꯤ ꯃꯦꯝꯕꯔ ꯑꯃ ꯑꯣꯏꯔꯤꯕ ꯌꯦꯡꯈꯣꯝ ꯆꯥꯎꯕꯅ ꯐꯣꯡꯗꯣꯛꯈꯤꯕꯗ, ꯑꯄꯨꯟꯕ ꯂꯨꯞ ꯀꯛꯆꯤꯡ ꯑꯁꯤ ꯑꯥꯔꯝ ꯁꯔꯚꯤꯁꯇ ꯂꯩꯖꯔꯤꯕ ꯀꯛꯆꯤꯡꯒꯤ ꯃꯤꯑꯣꯏꯁꯤꯡꯅ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯑꯋꯥ ꯑꯅꯥ ꯇꯥꯔꯕ ꯀꯌꯥꯗ ꯉꯝꯖꯕ ꯈꯔꯗ ꯑꯣꯏꯔꯕꯁꯨ ꯃꯇꯦꯡ ꯄꯥꯡꯅꯕꯒꯤ ꯋꯥꯈꯜꯂꯣꯟꯗ ꯁꯥꯐꯣꯡꯂꯛꯈꯤꯕꯅꯤ꯫ ꯂꯨꯞ ꯑꯁꯤꯅ ꯁꯥꯐꯣꯡꯂꯛꯄꯗꯒꯤ ꯀꯛꯆꯤꯡꯗ ꯑꯋꯥ ꯑꯅꯥ ꯇꯥꯔꯕ ꯈꯨꯗꯣꯡꯊꯤꯕ ꯊꯧꯗꯣꯛꯇꯒꯤ ꯁꯣꯛꯇꯨꯅ ꯂꯩꯔꯕꯁꯤꯡ, ꯑꯦꯖꯨꯀꯦꯁꯟ ꯑꯃꯗꯤ ꯁ꯭ꯄꯣꯔꯠꯁꯀꯤ ꯂꯝꯗ ꯃꯇꯦꯡ ꯗꯔꯀꯥꯔ ꯑꯣꯏꯕꯁꯤꯡꯗ ꯉꯝꯖꯕ ꯇꯦꯡꯕꯥꯡ ꯄꯤꯗꯨꯅ ꯂꯥꯛꯂꯤ꯫ ꯍꯧꯖꯤꯛ ꯁꯣꯛꯇꯨꯅ ꯂꯩꯔꯤꯕ ꯔꯥꯖꯨ ꯑꯁꯤ ꯕꯣꯜꯗ ꯍꯩꯊꯣꯏ ꯁꯤꯡꯊꯣꯏꯕꯒꯤ ꯇꯦꯂꯦꯟꯠ ꯂꯩꯕ ꯑꯗꯨꯕꯨ ꯏꯃꯨꯡꯒꯤ ꯄ꯭ꯔꯣꯕ꯭ꯂꯦꯝ ꯃꯄꯨꯡ ꯐꯥꯅ ꯁꯥꯟꯅꯕ ꯉꯝꯗꯅ ꯂꯥꯛꯂꯤꯕꯅꯤ꯫ ꯃꯔꯛ ꯑꯁꯤꯗ ꯂꯥꯏꯕꯛ ꯊꯤꯕ ꯊꯧꯗꯣꯛꯅ ꯑꯃꯨꯛꯀ ꯍꯦꯟꯅ ꯂꯥꯏꯕꯛ ꯊꯤꯗꯨꯅ ꯍꯧꯒꯠ ꯀꯥꯡꯈꯠꯄ ꯉꯝꯗꯅ ꯂꯥꯛꯂꯤ꯫ ꯑꯁꯤꯒꯨꯝꯕ ꯇꯥꯟꯖꯥ ꯑꯁꯤꯅ ꯉꯝꯖꯕ ꯈꯔꯗ ꯑꯣꯏꯔꯕꯁꯨ ꯔꯥꯖꯨꯅ ꯐꯒꯠꯂꯛꯇꯨꯅ ꯏꯔꯝꯗꯝ ꯑꯁꯤꯒꯤ ꯃꯤꯡꯆꯠ ꯄꯨꯔꯛꯄ ꯉꯝꯅꯕ ꯋꯥꯈꯜꯂꯣꯟꯗ ꯇꯦꯡꯕꯥꯡ ꯑꯁꯤ ꯈꯨꯠꯁꯤꯟꯅꯕꯅꯤ ꯍꯥꯏꯅꯁꯨ ꯐꯣꯡꯗꯣꯔꯛꯈꯤ꯫ ꯅꯤꯡꯁꯤꯡꯕ ꯌꯥꯏ, ꯔꯥꯖꯨ ꯑꯁꯤ ꯀꯛꯆꯤꯡ ꯆꯨꯝꯅꯥꯡ ꯂꯩꯀꯥꯏꯗꯒꯤ ꯅꯥꯎꯔꯦꯝ ꯃꯦꯝꯆꯧꯕꯤꯒꯤ ꯃꯆꯥ ꯃꯔꯤꯒꯤ ꯃꯅꯨꯡꯗ ꯑꯇꯣꯟꯕꯅꯤ꯫ ꯃꯄꯥ ꯂꯩꯈꯤꯗ꯭ꯔꯕ ꯃꯇꯨꯡꯗ ꯃꯃꯥꯅ ꯋꯥꯅ ꯌꯣꯛꯆꯗꯨꯅ ꯑꯐꯕ ꯁꯥꯟꯅꯔꯣꯏ ꯑꯃ ꯑꯣꯏꯅꯕ ꯃꯪꯂꯥꯟꯗ ꯁꯥꯟꯅꯗꯨꯅ ꯂꯥꯛꯈꯤꯕꯅꯤ꯫ ꯑꯗꯨꯕꯨ ꯇꯛꯋꯥ ꯇ꯭ꯔꯣꯐꯤꯗ ꯂꯥꯏꯕꯛ ꯊꯤꯕꯗꯒꯤ ꯀꯣꯛꯀ ꯀꯣꯛꯀ ꯊꯦꯡꯖꯤꯟꯅꯕꯗꯒꯤ ꯀꯣꯛꯇ ꯁꯣꯛꯈꯤꯗꯨꯅ ꯍꯧꯖꯤꯛ ꯔꯥꯖ ꯃꯦꯗꯤꯁꯤꯇꯤꯗ ꯂꯥꯌꯦꯡ ꯆꯠꯊꯗꯨꯅ ꯂꯥꯛꯂꯤꯕꯅꯤ꯫ ꯑꯁꯤꯒꯨꯝꯕ ꯇꯨꯡꯒꯤ ꯑꯁꯥ ꯂꯩꯔꯤꯕ ꯁꯥꯟꯅꯔꯣꯏꯁꯤꯡ ꯑꯁꯤ ꯂꯥꯌꯦꯡꯕꯗ ꯂꯩꯉꯥꯛꯀꯤ ꯃꯥꯏꯀꯩꯗꯒꯤꯁꯨ ꯇꯦꯡꯕꯥꯡ ꯄꯤꯍꯟꯅꯤꯡꯕꯒꯤ ꯑꯄꯥꯝꯕ ꯂꯩꯍꯧꯔꯤ꯫ ꯀꯛꯆꯤꯡ ꯑꯄꯨꯟꯕꯁꯤ ꯂꯥꯟꯒꯤ ꯃꯇꯝꯗꯒꯤ ꯑꯗꯨꯝ ꯃꯇꯝ ꯃꯇꯝꯒꯤ ꯑꯣꯏꯕ ꯈꯨꯗꯣꯡꯆꯥꯗꯕ ꯃꯌꯥꯝ ꯑꯃ ꯊꯦꯡꯅꯗꯨꯅ ꯂꯥꯛꯈꯤ꯫ ꯑꯗꯨꯒꯤꯁꯨ ꯃꯊꯛꯇ ꯑꯩꯈꯣꯏꯒꯤ ꯏꯖꯨꯀꯦꯁꯟꯒꯤ ꯂꯥꯏꯟꯗꯁꯨ, ꯁꯥꯟꯅꯕꯒꯤ ꯂꯥꯏꯟꯗꯁꯨ, ꯑꯗꯒꯤ ꯑꯩꯈꯣꯏꯒꯤ ꯂꯥꯟꯒꯤ ꯃꯇꯝꯗ ꯁꯣꯛꯈꯤꯕ ꯇꯥꯔꯤꯕ ꯈꯨꯗꯤꯡꯃꯛꯀꯤ ꯑꯉꯝ ꯑꯉꯝꯕ ꯃꯇꯝ ꯃꯇꯝꯒꯤ ꯑꯣꯏꯕ ꯃꯇꯦꯡ ꯄꯥꯡꯗꯨꯅ ꯂꯥꯛꯄ ꯑꯗꯨꯒꯨꯝꯂꯕ ꯀꯛꯆꯤꯡ ꯑꯄꯨꯟꯕꯒꯤ ꯃꯥꯏꯀꯩ ꯐꯨꯔꯨꯞꯅꯤ꯫ ꯑꯗꯨꯅ ꯍꯧꯖꯤꯛ ꯌꯥꯝꯅ ꯅꯨꯡꯉꯥꯏꯇꯕ ꯑꯃꯅ ꯑꯩꯈꯣꯏꯒꯤ ꯀꯛꯆꯤꯡꯒꯤ ꯈꯣꯡꯅꯥꯡ ꯂꯩꯀꯥꯏꯒꯤ ꯁꯤ ꯇꯦꯟꯊꯥꯗ ꯃꯦꯒꯤ 31ꯗ ꯕꯣꯜ ꯁꯥꯟꯅꯕꯗ ꯍꯦꯗꯤꯡꯗ ꯁꯣꯛꯇꯨꯅ ꯃꯥꯁꯤ ꯌꯨꯝꯗ ꯄꯣꯊꯥꯗꯨꯅ ꯂꯩꯔꯦ꯫ ꯌꯥꯝꯃꯕꯁꯨ ꯌꯥꯝꯗ꯭ꯔꯒꯁꯨ ꯑꯩꯈꯣꯏꯒꯤ ꯀꯛꯆꯤꯡ ꯑꯄꯨꯟꯕ ꯒ꯭ꯔꯨꯞꯅ ꯂꯨꯄꯥ 10,000 ꯈꯛꯇꯪ ꯑꯉꯝꯕ ꯃꯇꯦꯡ ꯄꯥꯡꯁꯤ ꯍꯥꯏꯗꯨꯅ ꯉꯁꯤꯁꯤ ꯑꯩꯈꯣꯏ ꯂꯥꯛꯆꯕꯅꯤ꯫ All Manipur Trade Unions Council ꯑꯃꯗꯤ All Manipur Government Employees Organisation ꯑꯅꯤꯒꯤ ꯑꯄꯨꯟꯕ ꯕꯣꯗꯤ ꯑꯃ ꯑꯣꯏꯔꯤꯕ ꯖꯣꯏꯟꯠ ꯑꯦꯗꯃꯤꯅꯤꯁꯇ꯭ꯔꯦꯇꯤꯚ ꯀꯥꯎꯟꯁꯤꯜꯅ ꯃꯇꯝ ꯀꯌꯥꯒꯤ ꯃꯃꯥꯡꯗꯒꯤ ꯇꯥꯟꯗꯨꯅ ꯂꯥꯛꯂꯤꯕ ꯗꯤꯃꯥꯟꯗ ꯃꯉꯥ ꯃꯅꯤꯄꯨꯔ ꯂꯩꯉꯥꯛꯅ ꯄꯤꯕꯤꯗꯕꯒꯤ ꯃꯥꯌꯣꯛꯇ ꯂꯩꯉꯥꯛꯀꯤ ꯂꯣꯏꯁꯪꯁꯤꯡꯒꯤ ꯑꯦꯝꯄ꯭ꯂꯣꯌꯤꯁꯤꯡꯅ ꯆꯠꯊꯔꯛꯂꯤꯕ ꯊꯕꯛ ꯂꯦꯞꯄꯒꯤ ꯈꯣꯡꯖꯪ ꯃꯈꯥ ꯇꯥꯅ ꯆꯪꯁꯤꯜꯂꯛꯄꯒꯤ ꯁꯔꯨꯛ ꯑꯃ ꯑꯣꯏꯅ ꯉꯁꯤ ꯁꯉꯥꯏꯄ꯭ꯔꯧꯗ ꯂꯩꯕ FCI ꯒꯣꯗꯥꯎꯟꯗ ꯀꯥꯐ ꯑꯦꯟ PD employee ꯌꯨꯅꯤꯌꯟꯅ ꯊꯕꯛ ꯂꯦꯞꯄꯒꯤ ꯈꯣꯡꯖꯪ ꯆꯪꯁꯤꯟꯈ꯭ꯔꯦ꯫ ꯊꯕꯛ ꯂꯦꯞꯄꯒꯤ ꯈꯣꯡꯖꯪ ꯑꯗꯨꯗ ꯃꯔꯤ ꯂꯩꯅꯅ ꯀꯥꯐ ꯑꯦꯟ PD employee ꯌꯨꯅꯤꯌꯟꯒꯤ ꯄ꯭ꯔꯁꯤꯗꯦꯟꯠ ꯀꯥꯡꯉꯨꯖꯝ ꯙꯅꯟꯖꯣꯏꯅ ꯍꯥꯏ, ꯂꯝꯗꯝ ꯑꯁꯤꯗ ꯊꯣꯛꯂꯤꯕ ꯏꯔꯥꯡ ꯑꯁꯤꯒꯤ ꯂꯨꯔꯕ ꯇꯥꯟꯐꯝ ꯑꯁꯤꯗ ꯃꯤꯌꯥꯝꯗ ꯌꯧꯍꯟꯒꯗꯕ ꯆꯦꯡꯁꯤꯡ ꯌꯧꯍꯟꯗꯅ ꯊꯕꯛ ꯂꯦꯞꯄꯒꯤ ꯈꯣꯡꯖꯪ ꯆꯪꯁꯤꯜꯂꯤꯕ ꯑꯁꯤ ꯂꯩꯉꯥꯛꯅ ꯂꯩꯉꯥꯛꯀꯤ ꯂꯣꯏꯁꯪꯁꯤꯡꯗ ꯍꯟꯊꯅ ꯌꯦꯡꯂꯤꯕ ꯃꯤꯠꯌꯦꯡꯅ ꯁ꯭ꯇꯦꯠ ꯑꯁꯤꯒꯤ ꯒꯣꯚꯔꯟꯃꯦꯟꯠ ꯑꯦꯝꯄ꯭ꯂꯣꯌꯤꯁ ꯑꯃꯁꯨꯡ ꯄꯦꯟꯁꯅꯔꯁꯤꯡꯗ ꯄꯤꯔꯤꯕ ꯗꯤꯌꯔꯅꯦꯁ ꯑꯦꯂꯥꯋꯦꯟꯁ, ꯗꯤꯌꯔꯅꯦꯁ ꯔꯤꯂꯤꯐꯀꯤ ꯁꯦꯟꯐꯝ ꯑꯁꯤ ꯁꯦꯟꯇ꯭ꯔꯦꯜ ꯒꯣꯚꯔꯟꯃꯦꯟꯠꯀꯤ ꯑꯦꯝꯄ꯭ꯂꯣꯌꯤꯁꯤꯡꯗ ꯄꯤꯔꯤꯕ DA, DRꯒꯤ ꯁꯦꯟꯐꯝꯒ ꯃꯥꯟꯅꯅ ꯄꯤꯕꯤꯌꯨ ꯍꯥꯏꯕꯅꯤ꯫ ꯁ꯭ꯇꯦꯠ ꯑꯁꯤꯒꯤ ꯒꯣꯚꯔꯟꯃꯦꯟꯠ ꯑꯦꯝꯄ꯭ꯂꯣꯌꯤꯁꯤꯡꯒꯤ ꯊꯕꯛ ꯇꯧꯕꯒꯤ ꯃꯇꯝ ꯑꯁꯤ ꯆꯍꯤ 62 ꯐꯥꯎꯕ ꯁꯥꯡꯗꯣꯛꯄꯤꯗꯨꯅ ꯍꯧꯖꯤꯛ ꯍꯧꯖꯤꯛ ꯍꯥꯡꯗꯨꯅ ꯂꯩꯔꯤꯕ ꯁꯕꯑꯣꯔꯗꯤꯅꯦꯠ ꯁꯔꯚꯤꯁ ꯁꯦꯡꯁꯟ ꯄꯣꯁꯠ 50,000 ꯑꯁꯤ ꯃꯅꯤꯄꯨꯔ ꯁ꯭ꯇꯦꯠ ꯁ꯭ꯇꯥꯐ ꯁꯦꯂꯦꯛꯁꯟꯒꯤ ꯈꯨꯠꯊꯥꯡꯗ ꯑꯊꯨꯕ ꯃꯇꯝꯒꯤ ꯃꯅꯨꯡꯗ ꯃꯦꯟꯁꯤꯟꯕꯤꯕ, NPS, UPSꯀꯤ ꯃꯍꯨꯠꯇ ꯑꯣꯜ ꯄꯦꯟꯁꯟ ꯁꯤꯁꯇꯦꯝ ꯆꯠꯅꯍꯟꯕ ꯑꯃꯗꯤ ꯒꯣꯚꯔꯟꯃꯦꯟꯠ ꯑꯦꯝꯄ꯭ꯂꯣꯌꯤꯁꯤꯡꯒꯤ ꯊꯥꯡꯖ ꯅꯨꯃꯤꯠ ꯁꯨꯇꯤ ꯀꯛꯈꯤꯕꯒꯤ ꯊꯣꯛꯈꯤꯕ ꯑꯣꯔꯗꯔ ꯑꯗꯨ ꯀꯦꯟꯁꯦꯜ ꯇꯧꯕꯤꯌꯨ, ꯂꯩꯉꯥꯛꯀꯤ ꯑꯦꯝꯄ꯭ꯂꯣꯌꯤꯁꯤꯡꯅ ꯇꯥꯜꯂꯤꯕ ꯗꯤꯃꯥꯟꯗꯁꯤꯡ ꯂꯩꯉꯥꯛꯅ ꯑꯊꯨꯕ ꯃꯇꯝꯗ ꯃꯤꯠꯌꯦꯡ ꯆꯪꯕꯤꯗꯨꯅ ꯊꯕꯛꯇ ꯑꯣꯟꯊꯣꯛꯇꯕ ꯇꯥꯔꯕꯗꯤ ꯃꯈꯥ ꯇꯥꯅ ꯂꯩꯉꯥꯛꯀꯤ ꯂꯣꯏꯁꯪꯁꯤꯡ ꯊꯕꯛ ꯂꯦꯞꯄꯒꯤ ꯈꯣꯡꯊꯥꯡ ꯂꯧꯈꯠꯈꯤꯅꯤ ꯍꯥꯏꯅꯁꯨ ꯐꯣꯡꯗꯣꯛꯈꯤ꯫ ꯊꯥꯡꯖꯁꯤ ꯁꯨꯇꯤꯅꯦꯅ ꯂꯩꯔꯝꯕ ꯑꯩꯈꯣꯏꯒꯤꯁꯨ ꯀꯅꯥꯒꯨꯝꯕ ꯀꯥꯡꯕꯨ ꯑꯩꯈꯣꯏ ꯏꯝꯄ꯭ꯂꯣꯏ ꯑꯣꯏꯍꯧꯗꯕ ꯅꯠꯇ꯭ꯔꯒ ꯏꯝꯄ꯭ꯂꯣꯏ ꯀꯥꯡꯕꯨꯁꯤꯡꯅ ꯑꯩꯈꯣꯏꯁꯦ ꯊꯕꯛꯁꯦ ꯌꯥꯔꯤꯈꯩ ꯁꯨꯗꯦ, ꯑꯗꯨ ꯇꯧꯗꯦ, ꯀꯩꯗꯧꯕꯩꯅꯣ ꯃꯣꯏꯅ ꯁꯨꯇꯤꯁꯦ ꯌꯥꯝ ꯄꯥꯝꯃꯤꯁꯦ ꯀꯥꯏꯅ ꯍꯥꯏꯕꯁꯨ ꯌꯥꯎꯔꯤ꯫ ꯃꯗꯨ ꯑꯩꯈꯣꯏ ꯈꯤꯇꯪ ꯃꯤ ꯑꯃꯒꯤ ꯄꯨꯟꯁꯤꯗ ꯑꯩꯈꯣꯏꯒꯤ ꯔꯦꯁꯁꯤ ꯌꯥꯎꯗ꯭ꯔꯒꯗꯤ ꯑꯩꯈꯣꯏ ꯀꯃꯥꯏꯅ ꯇꯧꯔꯒ ꯑꯣꯏꯒꯗꯒꯦ? ꯑꯩꯈꯣꯏꯒꯤ ꯃꯤꯑꯣꯏꯕꯒꯤ ꯊꯕꯛꯇ ꯁꯨꯔꯒ ꯂꯩꯕꯁꯨ ꯌꯥꯕ ꯅꯠꯇꯦ꯫ ꯑꯩꯈꯣꯏ ꯃꯅꯤꯄꯨꯔ ꯒꯣꯔꯃꯦꯟꯗ ꯇꯧꯔꯤꯕ ꯊꯕꯛꯁꯦ ꯀꯥꯕꯁꯨ ꯄꯨꯡ 11ꯗ ꯀꯥꯅꯤ, ꯍꯟꯕꯅ ꯄꯨꯡ 1ꯗ ꯍꯟꯈꯤꯅꯤ ꯀꯥꯏ ꯍꯥꯏꯕ ꯌꯥꯝꯅ ꯃꯑꯣꯡ ꯇꯥꯗꯕ ꯋꯥꯍꯩꯁꯤꯡꯁꯨ ꯁꯤꯖꯤꯟꯅꯕꯤꯕꯁꯨ ꯌꯥꯎꯏ꯫ ꯑꯗꯣ ꯀꯅꯥꯒꯨꯝꯕ ꯑꯩꯈꯣꯏꯅ ꯁꯤꯗ ꯁꯨꯕ ꯌꯥꯎꯔꯤ, ꯑꯌꯨꯛ ꯄꯨꯡ ꯑꯉꯟꯕꯗ 9ꯗꯒꯤ ꯍꯧꯔꯒ ꯑꯩꯈꯣꯏ ꯅꯨꯡꯗꯥꯡ ꯄꯨꯡ 8, 9 ꯐꯥꯎ ꯑꯗꯨꯝ ꯁꯨꯕ ꯌꯥꯝꯅ ꯌꯥꯎꯔꯤ ꯑꯣꯐꯤꯁꯤꯌꯦꯜ ꯃꯌꯥꯝꯁꯤꯡ꯫ ꯁꯤꯒꯨꯝꯕꯒꯤꯁꯨ ꯇꯦꯂꯤꯗꯣ ꯈꯤꯇꯪ ꯌꯦꯡꯃꯤꯟꯅꯔꯒ ꯇꯧꯒꯗꯕꯁꯨ ꯑꯩꯈꯣꯏ ꯑꯇꯩꯅꯁꯨ ꯂꯥꯟꯅꯁꯨ ꯎꯕ ꯌꯥꯎꯏ꯫ ꯑꯗꯨꯅ ꯑꯩꯈꯣꯏ ꯍꯥꯏꯔꯤꯕ ꯍꯥꯟꯅ ꯄꯤꯔꯝꯃꯕ ꯑꯩꯈꯣꯏꯒꯤ ꯌꯥꯔꯤꯈꯩ ꯈꯟꯅꯔꯕ ꯃꯇꯨꯡꯗ ꯄꯤꯔꯝꯃꯤꯕ ꯁꯨꯇꯤꯁꯤꯃꯁꯨ ꯑꯩꯈꯣꯏ ꯊꯥꯡꯖꯁꯤꯃꯁꯨ ꯄꯤꯕꯤꯌꯣꯅ ꯑꯩꯈꯣꯏ ꯀꯟꯅ ꯇꯧꯔꯤ꯫ ꯑꯗꯒꯤ ꯑꯥꯏꯠ ꯄꯦ ꯀꯃꯤꯁꯟꯁꯤ, ꯑꯥꯏꯠ ꯄꯦꯁꯤꯁꯨ ꯑꯩꯈꯣꯏ ꯑꯇꯣꯞꯄ ꯑꯩꯈꯣꯏꯒꯤ ꯁꯦꯟꯇ꯭ꯔꯦꯜꯒꯤ ꯑꯃ ꯑꯃ ꯁ꯭ꯇꯦꯠ ꯑꯇꯣꯞꯄꯗ ꯂꯩꯈ꯭ꯔꯦ, ꯃꯁꯤꯁꯨ ꯑꯩꯈꯣꯏ ꯄꯤꯕꯤꯌꯣꯅ ꯑꯩꯈꯣꯏ ꯗꯤꯃꯥꯟ ꯇꯧꯖꯕꯅꯤ꯫ ꯃꯁꯤꯒ ꯂꯣꯏꯅꯅ ꯁꯤꯁꯨ ꯇꯧꯖꯕꯅꯤ꯫ ꯑꯗꯒꯤ NPS, ꯑꯩꯈꯣꯏꯅ ꯁꯨꯖꯔꯤꯕ ꯅꯣꯝꯃꯤꯕ ꯃꯌꯥꯝꯁꯤ ꯑꯩꯈꯣꯏꯒꯤ ꯇꯨꯡꯒꯤ ꯅꯥꯔꯛꯑꯀꯥꯟꯗ, ꯑꯗꯒꯤ ꯑꯍꯜ ꯑꯣꯏꯔꯛꯑꯀꯥꯟꯗ ꯁꯤꯗ ꯈꯥꯏꯔ ꯈꯥꯏꯔ ꯆꯥꯅꯅꯕꯒꯤꯗꯃꯛꯇ ꯑꯩꯈꯣꯏ ꯅꯍꯥ ꯑꯣꯏꯔꯤꯉꯩꯗ ꯇꯨꯡꯁꯤꯜꯂꯒ ꯊꯝꯖꯕꯅꯤ꯫ ꯊꯝꯖꯔꯤꯕ ꯄꯣꯠꯁꯛꯁꯤ ꯑꯩꯈꯣꯏꯅ ꯑꯍꯜ ꯑꯣꯏꯔꯀꯥꯟꯗ ꯆꯥꯅꯅꯕꯁꯤ ꯇꯧꯕꯤꯅꯕꯁꯤ ꯀꯔꯤꯗꯒꯤ ꯑꯣꯏꯒꯗꯒꯦꯅ ꯑꯩꯈꯣꯏꯒꯤ NPS ꯍꯥꯏꯅ ꯄꯤꯔꯤꯕ ꯑꯣꯜ ꯄꯦꯟꯁꯤꯟꯒ ꯍꯥꯏꯅ ꯂꯩꯔꯝꯕꯗꯒꯤ NPSꯇ ꯑꯣꯟꯊꯣꯛꯄꯤꯗꯨꯅ ꯑꯩꯈꯣꯏꯕꯨ ꯌꯥꯝꯅ ꯇꯣꯉꯥꯟꯕ ꯀꯩꯅꯣ ꯑꯃꯗ ꯈꯤꯇꯪ ꯑꯩꯈꯣꯏꯅ ꯃꯣꯗꯤꯐꯥꯏ ꯑꯃꯗꯤ ꯇꯧꯍꯟꯕ ꯑꯣꯏꯔꯒꯁꯨ ꯑꯩꯈꯣꯏꯒꯤ NPSꯁꯤꯒꯤ ꯅꯠꯇꯕ ꯑꯣꯜ ꯄꯦꯟꯁꯤꯟꯁꯤꯗꯩꯗ ꯃꯣꯗꯤꯐꯥꯏ ꯑꯃ ꯇꯧꯔꯒꯁꯨ ꯑꯩꯈꯣꯏ ꯑꯣꯜ ꯄꯦꯟꯁꯤꯟꯁꯤ ꯄꯥꯝꯖꯩ꯫ ꯀꯩꯒꯤꯅꯣ ꯍꯥꯏꯕꯗ ꯑꯩꯈꯣꯏ ꯑꯍꯜ ꯑꯣꯏꯔꯀꯥꯟꯗꯅꯤ, ꯑꯍꯜ ꯑꯣꯏꯔꯀꯥꯟꯗ ꯑꯩꯈꯣꯏ ꯀꯔꯤ ꯇꯧꯗꯣꯏꯅꯣ? ꯑꯩꯈꯣꯏ ꯑꯍꯜ ꯑꯣꯏꯕ ꯀꯥꯟꯗ ꯗꯔꯀꯥꯔ ꯂꯩꯕ ꯄꯣꯠꯇꯨ ꯍꯧꯖꯤꯛꯇꯒꯤ ꯇꯨꯡꯁꯤꯜꯂ ꯊꯝꯃꯤꯅꯤ꯫ ꯁꯦꯝꯐꯨ ꯑꯣꯏꯅ ꯂꯩꯅꯔꯤꯁꯤꯁꯨ ꯑꯩꯈꯣꯏ ꯂꯩꯇ꯭ꯔꯀꯥꯟꯗ ꯀꯥꯏꯅꯅꯕꯒꯤꯗꯃꯛꯇ ꯁꯦꯝꯐꯨ ꯑꯣꯏꯅ ꯊꯝꯅꯔꯤꯅꯤ꯫ ꯑꯩꯈꯣꯏꯒꯤꯁꯨ ꯂꯟ ꯊꯨꯝ ꯃꯌꯥꯝ ꯑꯃ ꯅꯍꯥ ꯑꯣꯏꯔꯤꯉꯩꯗ ꯇꯨꯡꯁꯤꯜꯂꯒ ꯊꯝꯍꯧꯏ꯫ ꯅꯍꯥ ꯑꯣꯏꯕꯒꯤ ꯍꯦꯛ ꯃꯤꯀꯨꯞꯇꯨꯗ ꯁꯤꯒꯗꯕ ꯑꯣꯏꯔꯗꯤ ꯀꯩꯁꯨ ꯀꯥꯏꯗꯦ꯫ ꯑꯗꯨꯅ ꯑꯩꯈꯣꯏꯅ ꯄꯥꯝꯖꯕꯁꯨ ꯑꯣꯜ ꯄꯦꯟꯁꯤꯟꯁꯤꯅ ꯑꯩꯈꯣꯏꯒꯤꯗꯃꯛꯇ ꯇꯨꯡꯗ ꯈꯤꯇꯪ ꯒꯥꯏꯗ ꯑꯣꯏꯅ ꯄꯨꯕꯤꯕ꯫ ꯍꯧꯖꯤꯛ ꯃꯇꯝꯁꯤꯗꯗꯤ ꯌꯥꯝꯅ ꯑꯍꯜ ꯂꯃꯟꯁꯤꯡꯗ ꯃꯤꯔꯥꯏꯕ ꯈꯣꯠꯄꯁꯨ ꯌꯥꯝ ꯂꯩꯔꯕꯅꯤꯅ, ꯄꯩꯁꯥꯒ ꯊꯣꯛꯇ꯭ꯔꯒꯗꯤ ꯑꯍꯜꯁꯤꯡꯁꯦ ꯌꯥꯔꯒꯗꯤ ꯀꯤꯛ ꯑꯥꯎꯠ ꯇꯧꯕꯤꯗꯧꯕ ꯉꯥꯏ ꯂꯩꯔꯕ ꯃꯃꯥ ꯃꯄꯥꯁꯤꯡꯁꯦ ꯅꯨꯡꯁꯤꯕꯒꯤ ꯆꯥꯡꯁꯤ ꯌꯥꯝ ꯋꯥꯠꯂꯛꯑꯕ ꯀꯩꯅꯣ ꯑꯣꯏꯔꯛꯄ ꯃꯇꯝꯅꯤꯅ ꯑꯩꯈꯣꯏ ꯑꯣꯜ ꯄꯦꯟꯁꯤꯟꯁꯤꯃꯗꯤ ꯇꯧꯕꯤꯌꯨ ꯍꯥꯏꯅ ꯑꯩꯈꯣꯏ ꯃꯁꯤꯒꯤꯁꯨ ꯗꯤꯃꯥꯟꯁꯦ ꯀꯟꯅ ꯍꯥꯞꯆꯤꯟꯖꯕꯅꯤ꯫ ꯍꯥꯞꯄꯦ꯫ ꯑꯩꯈꯣꯏꯒꯤ ꯔꯤꯇꯥꯌꯔꯃꯦꯟ ꯑꯗꯨꯅ ꯑꯁꯤ ꯑꯣꯜ ꯄꯦꯟꯁꯤꯟꯁꯤꯗ ꯇꯧꯕꯤꯌꯨ꯫ ꯑꯗꯒꯤ ꯑꯩꯈꯣꯏ ꯁ꯭ꯇ꯭ꯔꯥꯏꯛꯁꯤ ꯐꯪꯗ꯭ꯔꯤꯐꯥꯎ, ꯗꯤꯃꯥꯟꯁꯤ ꯐꯪꯗ꯭ꯔꯤꯐꯥꯎꯗꯤ ꯆꯠꯊꯒꯅꯤ꯫ ꯑꯗꯨꯒ ꯃꯁꯇꯔ ꯔꯣꯜ ꯋꯥꯔꯀꯔ ꯂꯩꯔꯤꯕ ꯃꯌꯥꯝꯁꯤꯡꯁꯤꯁꯨ ꯑꯩꯈꯣꯏ ꯌꯥꯔꯒꯗꯤ ꯑꯩꯈꯣꯏ ꯔꯤꯒꯨꯂꯔꯥꯏꯁ ꯄꯤꯕꯤꯌꯨ꯫ ꯃꯥꯅ ꯋꯥꯔꯨꯕ ꯃꯗꯨꯒꯤ ꯃꯇꯨꯡ ꯏꯟꯅ ꯃꯇꯝꯗꯨ ꯉꯥꯏꯕ ꯑꯣꯏꯅ ꯔꯤꯒꯨꯂꯔꯥꯏꯖꯦꯁꯟ ꯇꯧꯕꯤꯌꯣꯅ ꯍꯥꯏꯕ ꯀꯩꯅꯣꯁꯤꯁꯨ ꯑꯩꯈꯣꯏ ꯗꯤꯃꯥꯟꯗ ꯌꯥꯎꯕꯁꯦ ꯑꯩꯈꯣꯏ ꯄꯨꯂꯞ NPD ꯗꯤꯄꯥꯔꯠꯃꯦꯟꯅ ꯑꯩꯈꯣꯏ ꯁꯞꯄꯣꯔꯠ ꯇꯧꯗꯨꯅ ꯉꯔꯥꯡꯗꯒꯤ ꯉꯁꯤ ꯐꯥꯎ ꯆꯠꯊꯔꯛꯏ꯫ ꯃꯈꯥ ꯇꯥꯅ ꯑꯗꯨꯝ ꯆꯠꯊꯖꯈꯤꯅꯤ ꯍꯥꯏꯕ ꯐꯦꯗꯔꯦꯁꯟ ꯑꯃꯁꯨꯡ ꯅꯦꯁꯅꯦꯜ ꯇꯦꯁꯇꯤꯡ ꯑꯦꯖꯦꯟꯁꯤꯅ ꯂꯧꯕ ꯅꯤꯠ ꯑꯦꯛꯖꯥꯝꯅ ꯑꯁꯣꯏꯕ ꯂꯩꯔꯤꯕꯁꯤꯡꯒꯤ ꯃꯥꯌꯣꯛꯇ ꯑꯩꯈꯣꯏ ꯑꯃꯠꯇ ꯑꯣꯏꯅ ꯄꯨꯟꯅ ꯂꯦꯞꯃꯤꯟꯅꯁꯤ ꯍꯥꯏꯅ MPCCꯒꯤ ꯖꯦꯅꯔꯦꯜ ꯁꯦꯀ꯭ꯔꯦꯇꯔꯤ P ꯁꯔꯠꯆꯟꯗ꯭ꯔꯅ ꯐꯣꯡꯗꯣꯛꯈ꯭ꯔꯦ꯫ ꯃꯍꯥꯛꯅ ꯉꯁꯤ ꯐꯣꯔꯃꯔ ꯁ꯭ꯄꯤꯀꯔ Th ꯂꯣꯀꯦꯁꯣꯔꯒꯤ ꯕꯥꯕꯨꯄꯨꯔꯥꯗ ꯂꯩꯕ ꯀ꯭ꯋꯥꯔꯇꯔꯗ ꯄꯥꯡꯊꯣꯛꯈꯤꯕ ꯄꯥꯎꯒꯤ ꯃꯤꯐꯝ ꯑꯃꯗ ꯃꯈꯥ ꯇꯥꯅ ꯍꯥꯏ, ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯦꯖꯨꯀꯦꯁꯟ ꯃꯤꯅꯤꯁꯇꯔꯒꯤ ꯃꯊꯛꯇ ꯌꯦꯡꯁꯤꯟꯕꯤꯌꯨ꯫ ꯑꯆꯧꯕ ꯑꯦꯛꯖꯥꯃꯤꯅꯦꯁꯟ ꯑꯃ ꯑꯣꯏꯔꯤꯕ ꯅꯤꯠ ꯑꯦꯛꯖꯥꯃꯤꯅꯦꯁꯟꯗ ꯑꯃꯨꯛ ꯍꯟꯅ ꯑꯁꯣꯏꯕ ꯂꯩꯍꯟꯗꯅꯕ ꯍꯣꯠꯅꯕꯤꯌꯨ ꯑꯃꯗꯤ ꯀꯪꯒ꯭ꯔꯦꯁꯀꯤ ꯂꯨꯆꯤꯡꯕ ꯔꯥꯍꯨꯜ ꯒꯥꯟꯙꯤꯅ ꯆꯪꯁꯤꯜꯂꯤꯕ ꯈꯣꯡꯖꯪ ꯑꯁꯤꯗ ꯑꯩꯈꯣꯏ ꯄꯨꯟꯅ ꯁꯧꯒꯠꯃꯤꯟꯅꯁꯤ ꯍꯥꯏꯕ ꯋꯥꯐꯝ ꯊꯝꯈꯤ꯫ ꯃꯤꯑꯣꯏꯕ ꯁꯃꯥꯖꯒꯤ ꯆꯥꯎꯈꯠ ꯂꯝꯖꯦꯟꯗ ꯃꯍꯩ ꯃꯁꯤꯡ ꯐꯖꯅ ꯇꯝꯕꯤꯕ, ꯂꯣꯏꯅꯅ ꯃꯍꯩ ꯇꯝꯂꯤꯕ ꯃꯍꯩꯔꯣꯏꯁꯤꯡ, ꯁꯥꯇ꯭ꯔꯁꯤꯡ ꯑꯗꯨ ꯀ꯭ꯋꯥꯂꯤꯇꯤ ꯀꯟꯇ꯭ꯔꯣꯜ ꯇꯧꯅꯅꯕꯒꯤꯗꯃꯛꯇ ꯀꯝꯄꯤꯇꯤꯇꯤꯚ ꯑꯦꯛꯖꯥꯝ ꯀꯌꯥ ꯄꯥꯡꯊꯣꯛꯄ ꯍꯥꯏꯕꯁꯦ ꯌꯥꯝꯅ ꯃꯔꯨ ꯑꯣꯏꯕꯅꯤ꯫ ꯍꯧꯈꯤꯕ 2024ꯒꯤ ꯃꯦꯒꯤ ꯑꯍꯥꯟꯕ ꯆꯌꯣꯜꯗ ꯄꯥꯡꯊꯣꯛꯈꯤꯕ ꯅꯤꯠ ꯑꯦꯛꯖꯥꯝ ꯃꯌꯥꯝ ꯄꯨꯝꯅꯃꯛꯅꯁꯨ ꯈꯪꯕꯤꯔꯕꯅꯤ꯫ ꯃꯔꯨꯑꯣꯏꯅ ꯃꯁꯤꯗ ꯁꯦꯂꯦꯛꯁꯟ ꯇꯧꯔꯛꯄ ꯁ꯭ꯇꯨꯗꯦꯟꯠꯁꯤꯡ ꯗꯣꯛꯇꯔ ꯇꯝꯒꯗꯧꯔꯤꯕꯅꯤ꯫ ꯃꯗꯨꯒꯤ ꯑꯦꯛꯖꯥꯝꯁꯤꯗ ꯀ꯭ꯋꯦꯁꯟ ꯂꯤꯛ ꯑꯣꯏꯔꯦ ꯍꯥꯏꯗꯨꯅ ꯁ꯭ꯀꯦꯝ ꯊꯣꯛꯂꯛꯇꯅ ꯁꯥꯇ꯭ꯔ ꯀꯌꯥꯒꯤ ꯂꯥꯈ ꯀꯌꯥꯒꯤ ꯃꯍꯩꯔꯣꯏ ꯂꯥꯈ ꯀꯌꯥꯒꯤ ꯅꯤꯡꯕ ꯀꯥꯏꯈꯤꯕ ꯑꯗꯨ ꯐꯔꯦ꯫ 2024ꯁꯦ ꯑꯁꯣꯏꯕ ꯊꯣꯛꯈ꯭ꯔꯦ꯫ ꯑꯗꯨꯒ ꯑꯃꯨꯛꯁꯨ ꯍꯧꯖꯤꯛ ꯆꯠꯂꯤꯕ 2026ꯀꯤ ꯃꯦꯒꯤ ꯇꯥꯔꯤꯛ 3ꯗ ꯄꯥꯡꯊꯣꯛꯈꯤꯕ ꯅꯤꯠꯀꯤ ꯇꯦꯁ ꯑꯗꯨꯗꯁꯨ ꯑꯃꯨꯛꯀꯁꯨ ꯀꯣꯏꯁꯟ ꯂꯤꯛ ꯑꯣꯏ ꯍꯥꯏꯗꯨꯅ ꯄ꯭ꯔꯣꯕ꯭ꯂꯦꯝ ꯊꯣꯛꯂꯛꯇꯨꯅ ꯄꯔꯤꯈꯥ ꯑꯁꯤ ꯖꯨꯟꯒꯤ ꯇꯥꯔꯤꯛ 21ꯗ ꯑꯃꯨꯛ ꯔꯤꯇꯦꯁ ꯇꯧꯕ ꯌꯥꯝꯅ ꯅꯤꯡꯕ ꯀꯥꯏꯅꯤꯡꯉꯥꯏ ꯑꯣꯏ꯫ ꯑꯩꯈꯣꯏꯒꯤ ꯅꯤꯠ ꯑꯦꯛꯖꯥꯃꯤꯅꯦꯁꯟ ꯑꯁꯦ ꯀꯔꯤꯗꯒꯤ ꯁꯣꯏꯔꯤꯕꯅꯣ ꯍꯥꯏꯕꯁꯦ ꯑꯩꯈꯣꯏꯒꯤ ꯏꯀꯥꯏ ꯈꯨꯝꯅꯖꯔꯕ ꯁꯦꯅꯤꯌꯔ ꯂꯤꯗꯔ ꯀꯪꯒ꯭ꯔꯦꯁꯀꯤ ꯔꯥꯍꯨꯜ ꯒꯥꯟꯙꯤꯖꯤꯅꯁꯨ ꯄ꯭ꯔꯦꯁ ꯀꯟꯐꯔꯦꯟꯁ ꯀꯌꯥꯗ ꯐꯣꯡꯗꯣꯛꯄꯤꯈ꯭ꯔꯦ꯫ ꯑꯗꯨꯕꯨ ꯑꯁꯨꯛ ꯌꯥꯝꯅ ꯃꯔꯨ ꯑꯣꯏꯕ ꯑꯁꯤꯒꯨꯝꯕ ꯇꯦꯁ, ꯁꯝꯅ ꯍꯥꯏꯔꯀꯥꯟꯗ ꯌꯥꯝꯅ ꯃꯔꯨ ꯑꯣꯏꯕ ꯄ꯭ꯔꯣꯐꯦꯁꯟꯁꯤꯡꯒꯤ ꯃꯅꯨꯡꯗ ꯃꯦꯗꯤꯀꯦꯜ ꯄ꯭ꯔꯣꯐꯦꯁꯟ ꯍꯥꯏꯕꯁꯤꯁꯨ ꯑꯗꯨꯝ ꯃꯔꯨ ꯑꯣꯏꯕ ꯑꯃꯅꯦ ꯍꯥꯏꯅ ꯍꯥꯏꯕ ꯌꯥꯏ꯫ ꯑꯅꯥ ꯑꯌꯦꯛꯀꯤ, ꯑꯁꯤ ꯑꯅꯥꯒꯤ ꯑꯗꯨꯒꯨꯝꯕ ꯌꯥꯝꯅ ꯂꯨꯔꯕ ꯄ꯭ꯔꯣꯐꯦꯁꯟ ꯑꯃꯅꯤ꯫ ꯑꯁꯤꯒꯨꯝꯕ ꯄ꯭ꯔꯣꯐꯦꯁꯟ ꯑꯁꯤꯗ ꯌꯥꯝꯅ ꯃꯍꯩ ꯃꯁꯤꯡ ꯍꯩꯔꯕ, ꯅꯣꯂꯦꯖ ꯋꯥꯡꯂꯕ, ꯏꯟꯇꯦꯂꯤꯖꯦꯟꯁ ꯂꯩꯔꯕ, ꯑꯗꯨꯒꯨꯝꯕ ꯒ꯭ꯌꯥꯟ ꯌꯥꯝ ꯂꯩꯔꯕ ꯏꯆꯥꯁꯤꯡ ꯃꯀꯣꯛ ꯊꯣꯡꯕꯁꯤꯡꯗꯣ ꯈꯟꯕ ꯗꯔꯀꯥꯔꯅꯤ꯫ ꯑꯗꯨꯕꯨ ꯍꯥꯏꯔꯤꯕ ꯇꯦꯁ ꯑꯁꯤꯗ ꯀꯣꯏꯁꯟ ꯂꯤꯛ ꯑꯣꯏꯔꯛꯇꯅ ꯈꯟꯒꯅꯤ ꯍꯥꯏꯗꯅ ꯈꯟꯖꯔꯝꯕ ꯁ꯭ꯇꯨꯗꯦꯟꯠꯁ ꯀꯌꯥ ꯑꯃ ꯅꯤꯡꯕ ꯀꯥꯏꯈꯤꯕ꯫ ꯑꯦꯛꯖꯥꯝꯄꯜ ꯑꯣꯏꯅ ꯍꯥꯏꯔꯕꯗ, 2024ꯒꯤ ꯅꯤꯠ ꯑꯦꯛꯖꯥꯃꯤꯅꯦꯁꯟꯗ ꯃꯍꯥꯔꯥꯁꯇ꯭ꯔꯒꯤ ꯅꯥꯁꯤꯛꯇ ꯀꯣꯏꯁꯟ ꯂꯤꯛ, ꯀꯣꯏꯁꯟ ꯂꯤꯛ ꯑꯣꯏꯔꯦ ꯍꯥꯏꯗꯨꯅ ꯋꯥ ꯋꯥ ꯂꯥꯡꯅꯔꯛꯈꯤ꯫ ꯕꯤꯍꯥꯔꯒꯤ ꯄꯥꯠꯅꯥꯗ, ꯖꯔꯈꯥꯟꯗ ꯀꯣꯏꯁꯟ ꯂꯤꯛ ꯑꯣꯏ ꯍꯥꯏꯗꯅ ꯌꯥꯝꯅ ꯆꯤꯡꯅꯕ ꯃꯑꯣꯡ ꯑꯃꯗ ꯂꯩꯔꯤꯉꯩꯗ, ꯄꯔꯤꯈꯥ ꯍꯥꯏꯗꯣꯔꯛꯄꯗ ꯁꯥꯇ꯭ꯔ 67ꯁꯤ ꯃꯥꯔꯛ 720, 720 ꯐꯪꯉꯛꯄ꯫ ꯅꯤꯠꯀꯤ ꯐꯨꯜ ꯃꯥꯔꯛꯁꯦ 720ꯅꯦꯕ꯫ ꯑꯗꯨ ꯁꯥꯇ꯭ꯔ 67ꯁꯦ ꯍꯦꯛꯇ ꯃꯥꯔꯛꯁꯦ ꯐꯨꯜ 720, 720ꯁꯦ ꯂꯣꯏꯅ ꯐꯪꯉꯛꯄ꯫ ꯍꯥꯟꯅꯒꯤ ꯆꯤꯡꯅꯗꯅ ꯀꯣꯏꯁꯟ ꯂꯤꯛ ꯑꯣꯏꯕꯒꯤ ꯅꯨꯡꯉꯥꯏꯇꯕ ꯂꯩꯔꯤꯉꯩꯗꯨꯗ 67 ꯀꯦꯟꯗꯤꯗꯦꯠꯅ ꯃꯥꯔꯛꯁꯤ 720 ꯐꯪꯉꯛꯄꯁꯤꯗ ꯑꯣꯟꯊꯣꯛꯅ ꯅꯤꯡꯕ ꯀꯥꯏꯈ꯭ꯔꯦ꯫ ꯑꯩꯈꯣꯏꯅ ꯏꯆꯝ ꯆꯝꯕ ꯋꯥꯔꯤ ꯑꯃꯗ, ꯄꯤꯛꯂꯤꯕ ꯑꯉꯥꯡ ꯑꯃ ꯇꯥꯏꯕꯪꯒꯤ ꯂꯣꯟ ꯈꯤꯇꯪ ꯉꯥꯡꯖꯕ ꯍꯩꯔꯛꯄ ꯃꯇꯝꯗ, ꯃꯃꯥ ꯃꯄꯥꯅ, ꯃꯄꯨ ꯃꯕꯣꯛꯅ, "ꯏꯆꯥꯗꯤ ꯀꯔꯤ ꯇꯝꯒꯅꯤ? ꯏꯁꯨꯗꯤ ꯀꯔꯤ ꯇꯝꯒꯅꯤ? ꯀꯔꯤ ꯑꯣꯏꯒꯅꯤ? ꯗꯥꯛꯇꯔ ꯑꯣꯏꯒꯅꯤ, ꯗꯥꯛꯇꯔ ꯑꯣꯏꯒꯅꯤ꯫ ꯏꯁꯨꯗꯤ ꯗꯥꯛꯇꯔ ꯑꯣꯏꯒꯦ ꯍꯥꯏꯔꯗꯤ ꯂꯥꯏꯔꯤꯛ ꯌꯥꯝ ꯄꯥꯎꯀꯣ, ꯂꯥꯏꯔꯤꯛ ꯍꯩꯔꯀꯥꯟꯗ ꯏꯁꯨ ꯗꯥꯛꯇꯔ ꯑꯣꯏꯒꯗꯕꯅꯤꯀꯣ" ꯍꯥꯏꯗꯅ ꯁꯤꯒꯨꯝꯕ ꯅꯨꯡꯁꯤ ꯅꯨꯡꯁꯤꯕ ꯋꯥꯔꯤꯁꯨ ꯂꯩꯅꯔꯤꯕꯅꯤ꯫ ꯃꯗꯨꯗꯒꯤ ꯇꯥꯏꯕꯪ ꯃꯤꯔꯣꯟ ꯇꯥꯔꯛꯄꯗꯒꯤ, ꯂꯣꯟ ꯐꯥꯎꯕꯗꯒꯤꯅ ꯃꯥꯅ ꯗꯥꯛꯇꯔ ꯑꯣꯏꯅꯕꯒꯤꯗꯃꯛꯇ ꯍꯣꯠꯅꯖꯔꯛꯄꯁꯤ, ꯍꯣꯠꯅꯖꯔꯛꯄꯁꯤ, ꯍꯣꯠꯅꯖꯔꯛꯄꯁꯤ ꯆꯍꯤ 12, 18, ꯀ꯭ꯂꯥꯁ 12 ꯂꯣꯏꯕ ꯐꯥꯎꯁꯦ ꯇꯨꯝꯕ ꯆꯥꯕ ꯃꯔꯝ ꯈꯪꯗꯒꯩ ꯉꯝꯅꯅꯕ, ꯗꯥꯛꯇꯔ ꯑꯣꯏꯕ ꯉꯝꯅꯕꯒꯤꯗꯃꯛꯇ ꯑꯍꯤꯡ ꯀꯌꯥ ꯇꯨꯝꯗꯅ ꯅꯨꯡꯊꯤꯟ ꯀꯌꯥ ꯇꯨꯝꯗꯅ ꯍꯣꯠꯅꯖꯔꯛꯈꯤꯕ, ꯑꯗꯨꯒ ꯄꯔꯤꯈꯥꯗꯗꯤ ꯋꯥꯅ ꯍꯣꯠꯅꯖꯔꯛꯈꯤꯕ ꯃꯌꯥꯝ ꯑꯗꯨ ꯃꯥꯏꯊꯤꯔꯛꯄ, ꯑꯗꯨꯒ ꯊꯣꯏꯗꯣꯛꯅ ꯈꯜꯂꯔꯣꯏ ꯍꯥꯏꯅ ꯈꯜꯂꯝꯕ ꯀꯌꯥꯃꯨꯛ ꯑꯃꯅ ꯈꯜꯂꯛꯄ, ꯃꯁꯤ ꯑꯩꯈꯣꯏ ꯊꯃꯣꯏꯗ ꯌꯥꯝ ꯅꯨꯡꯉꯥꯏꯇꯦ꯫ ꯚꯥꯔꯠꯀꯤ ꯄ꯭ꯔꯖꯥ ꯑꯃ ꯑꯣꯏꯅꯁꯨ ꯅꯨꯡꯉꯥꯏꯇꯦ꯫ ꯚꯥꯔꯠꯀꯤ ꯈ꯭ꯋꯥꯏꯗꯒꯤ ꯑꯐꯕ ꯁꯥꯇ꯭ꯔ ꯃꯦꯗꯤꯀꯦꯜ ꯇꯝꯅꯕꯒꯤꯗꯃꯛꯇ ꯈꯜꯂꯛꯄ ꯑꯦꯟꯇ꯭ꯔꯥꯟꯁ ꯇꯦꯁ ꯑꯁꯤꯗ ꯑꯁꯨꯝꯅ ꯑꯔꯥꯟ ꯑꯍꯨꯏ ꯇꯧꯕꯤꯕ ꯍꯥꯏꯕꯁꯤ꯫ ꯃꯁꯥꯟꯅ ꯑꯃ ꯁꯥꯟꯅꯕꯗ ꯁꯥꯟꯅꯔꯣꯏꯁꯤꯡꯅ ꯊꯋꯥꯏ ꯋꯥꯅ ꯑꯃꯗꯤ ꯄꯨꯛꯅꯤꯡ ꯆꯪꯅ ꯁꯥꯟꯅꯗꯨꯅ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛ ꯌꯧꯅꯕ ꯍꯣꯠꯅꯒꯗꯕꯅꯤ ꯍꯥꯏꯅ ꯗ꯭ꯔꯣꯅꯥꯆꯥꯔꯌ ꯑꯦꯋꯥꯔꯗꯤ ꯂꯩꯁꯥꯡꯊꯦꯝ ꯏꯕꯣꯝꯆꯥꯅ ꯐꯣꯡꯗꯣꯔꯛꯂꯤ꯫ ꯀꯛꯆꯤꯡ ꯗꯤꯁꯇ꯭ꯔꯤꯛꯀꯤ ꯃꯅꯨꯡ ꯆꯟꯕ ꯂꯥꯡꯃꯩꯗꯣꯡꯗ ꯂꯩꯕ ꯄ꯭ꯔꯦꯝꯀꯨꯃꯥꯔ ꯕꯣꯛꯁꯤꯡ ꯑꯦꯀꯥꯗꯃꯤ ꯂꯥꯡꯃꯩꯗꯣꯡꯒꯤ ꯕꯣꯛꯁꯤꯡ ꯔꯤꯡ ꯑꯃ ꯉꯁꯤ ꯅꯧꯍꯧꯅ ꯍꯥꯡꯗꯣꯛꯈ꯭ꯔꯦ꯫ ꯊꯧꯔꯝ ꯑꯗꯨꯗ ꯁꯔꯨꯛ ꯌꯥꯈꯤꯕ ꯁ꯭ꯄꯣꯔꯠꯁ ꯑꯣꯊꯣꯔꯤꯇꯤ ꯑꯣꯐ ꯏꯟꯗꯤꯌꯥ, ꯁꯥꯏ, ꯏꯝꯐꯥꯜꯒꯤ ꯗꯤꯄ꯭ꯌꯨꯇꯤ ꯗꯤꯔꯦꯛꯇꯔ ꯑꯣꯏꯔꯝꯕ ꯗ꯭ꯔꯣꯅꯥꯆꯥꯔꯌ ꯑꯦꯋꯥꯔꯗꯤ ꯂꯩꯁꯥꯡꯊꯦꯝ ꯏꯕꯣꯝꯆꯥꯅ ꯐꯣꯡꯗꯣꯛꯈꯤꯕꯗ, ꯉꯁꯤ ꯅꯧꯅ ꯍꯥꯡꯗꯣꯛꯂꯤꯕ ꯕꯣꯛꯁꯤꯡ ꯔꯤꯡ ꯑꯁꯤꯅ ꯑꯦꯀꯥꯗꯃꯤ ꯑꯁꯤꯒꯤ ꯁꯥꯟꯅꯔꯣꯏꯁꯤꯡꯗ ꯑꯍꯦꯟꯕ ꯈꯨꯗꯣꯡꯆꯥꯕ ꯄꯤꯕ ꯉꯝꯂꯒꯅꯤ꯫ ꯕꯣꯛꯁꯤꯡ ꯃꯁꯥꯟꯅ ꯈꯛ ꯅꯠꯇꯅ ꯏꯁꯥ ꯏꯁꯥꯅ ꯄꯥꯝꯅ ꯁꯥꯟꯅꯔꯤꯕ ꯃꯁꯥꯟꯅꯁꯤꯡꯗ ꯄꯨꯛꯅꯤꯡ ꯆꯪꯕ ꯑꯃꯗꯤ ꯊꯋꯥꯏ ꯌꯥꯎꯅ ꯍꯣꯠꯅꯕ ꯆꯪꯏ꯫ ꯑꯣꯖꯥꯁꯤꯡꯅꯁꯨ ꯁꯥꯟꯅꯔꯣꯏꯁꯤꯡꯗ ꯇꯥꯛꯄꯤ ꯇꯝꯕꯤꯕ ꯃꯇꯝꯗ ꯑꯣꯖꯥꯁꯤꯡꯅ ꯊꯦꯡꯅꯔꯛꯄ ꯑꯋꯥ ꯅꯨꯡꯉꯥꯏ ꯈꯨꯗꯤꯡꯃꯛ ꯁꯥꯟꯅꯔꯣꯏꯁꯤꯡꯗ ꯈꯪꯍꯟꯕꯤꯒꯗꯕꯅꯤ ꯍꯥꯏꯈꯤ꯫ ꯊꯧꯔꯝꯒꯤ ꯃꯅꯨꯡ ꯆꯟꯅ ꯑꯦꯀꯥꯗꯃꯤ ꯑꯁꯤꯒꯤ ꯁꯥꯟꯅꯔꯣꯏꯁꯤꯡꯅ ꯑꯦꯛꯖꯤꯕꯤꯁꯟ ꯃꯦꯆ ꯑꯃꯁꯨ ꯁꯥꯟꯅꯈꯤ꯫ ꯑꯩꯒꯤ ꯊꯥꯖꯕ, ꯑꯩꯅ ꯇꯧꯖꯔꯤꯕ ꯊꯕꯛꯇꯨꯗ ꯑꯩ ꯅꯣꯡꯃꯗꯤ ꯁꯛꯁꯦꯁ ꯑꯣꯏꯅꯤ꯫ ꯑꯩꯅ ꯏꯟꯇꯔꯅꯦꯁꯅꯦꯜꯒꯤ ꯏꯟꯗꯤꯌꯥ ꯊꯥꯒꯦꯅ ꯅꯪꯉꯣꯟꯗ ꯍꯣꯠꯅꯔꯒ ꯑꯩ ꯍꯣꯠꯅꯕꯗ ꯊꯥꯅ ꯊꯥꯅ ꯁꯥꯟꯅꯕ ꯐꯪꯉꯛꯈꯤꯗꯕ ꯖꯀꯥꯔꯇꯥꯒꯤ ꯏꯟꯇꯔꯅꯦꯁꯅꯦꯜꯒꯤ ꯄ꯭ꯔꯁꯤꯗꯦꯟꯁ ꯀꯞꯇ, ꯑꯗꯨꯅ ꯃꯔꯝ ꯑꯣꯏꯔꯒ ꯑꯩꯁꯤ ꯏꯁꯣꯔꯅ ꯆꯥꯟꯕꯤꯕ ꯍꯥꯏꯕ ꯇꯥꯔꯦ, ꯃꯌꯥꯝꯒꯤ ꯑꯩꯅ ꯁꯦꯀ꯭ꯔꯤꯐꯥꯏꯁ ꯇꯧꯈꯤꯕ ꯃꯌꯥꯝꯗꯨꯅ ꯗ꯭ꯔꯣꯅꯥꯆꯥꯔꯌ ꯑꯦꯋꯥꯔꯗꯁꯤ ꯑꯩ 2010ꯗ ꯐꯪꯖꯕꯅꯦꯕ꯫ ꯁꯨꯃꯥꯏꯅ ꯇꯧꯗꯅ ꯑꯉꯥꯡꯁꯤꯡ ꯃꯣꯏꯁꯨ ꯑꯩꯅ ꯍꯥꯏꯖꯅꯤꯡꯕꯁꯦ, ꯁꯤꯗ ꯂꯩꯔꯤꯕ ꯅꯨꯄꯤ ꯑꯣꯏꯔꯝꯕ ꯌꯥꯏ, ꯅꯨꯄꯥ ꯑꯣꯏꯔꯝꯕ ꯌꯥꯏ, ꯑꯣꯖꯥꯁꯨ ꯑꯣꯏꯔꯝꯕ ꯌꯥꯏ, ꯑꯩꯈꯣꯏꯒꯤ ꯁꯥꯟꯅꯔꯣꯏ, not only boxing, any disciplineꯗ ꯄꯨꯛꯅꯤꯡ ꯍꯟꯕꯗꯁꯦ ꯃꯁꯤ ꯐꯠꯇꯦꯕ꯫ ꯑꯩꯈꯣꯏ ꯗꯨ ꯑꯦꯟ ꯗꯥꯏ ꯑꯩꯈꯣꯏ ꯇꯧꯔꯒꯗꯤ ꯃꯁꯤꯃꯗꯤ ꯑꯗꯨꯐꯥꯎꯗꯤ ꯇꯧꯗꯕ ꯌꯥꯗꯦꯅ ꯑꯩꯈꯣꯏ ꯁꯤꯒꯤ ꯋꯥꯈꯜꯁꯦ ꯐꯤꯛꯁ ꯇꯧꯕ ꯑꯃ ꯗꯔꯀꯥꯔ ꯂꯩ꯫ ꯍꯣꯇꯦꯜ ꯑꯦꯟꯀꯥꯟꯇꯣꯅ ꯁ꯭ꯄꯣꯟꯁꯔ ꯇꯧꯔꯒ ꯃꯉꯥꯜ ꯐꯥꯎꯟꯗꯦꯁꯟ ꯍꯩꯔꯣꯛ ꯑꯃꯁꯨꯡ ꯃꯥꯏ ꯄꯥꯛꯄꯤ ꯑꯣꯔꯒꯅꯥꯏꯖꯤꯡ ꯀꯃꯤꯇꯤ ꯑꯅꯤꯅ ꯁꯤꯇꯤ ꯀ꯭ꯂꯕ ꯍꯩꯔꯣꯛꯀ ꯈꯨꯠꯁꯝꯅꯗꯨꯅ ꯁꯤꯇꯤ ꯀ꯭ꯂꯕ ꯍꯩꯔꯣꯛ ꯁꯥꯟꯅꯕꯨꯡꯗ ꯇꯤꯝ 32ꯅ ꯒ꯭ꯔꯨꯞ ꯅꯤꯄꯥꯟ ꯊꯣꯛꯅ ꯈꯥꯏꯗꯣꯛꯇꯨꯅ ꯄꯥꯡꯊꯣꯛꯂꯤꯕ ꯐꯣꯔꯊ ꯃꯥꯏ ꯄꯥꯛꯄꯤ ꯃꯦꯃꯣꯔꯤꯌꯦꯜ ꯇ꯭ꯔꯣꯐꯤ 2026 9-a-side State Level Men's Open Football Tournamentꯀꯤ ꯉꯁꯤꯒꯤ ꯑꯍꯥꯟꯕ ꯃꯦꯆꯇ ꯔꯣꯁꯟ FC ꯌꯥꯏꯔꯤꯄꯣꯛꯅ ꯃꯣꯏꯔꯥꯡꯆꯥ FCꯕꯨ ꯒꯣꯜ 4ꯒ 2ꯗ ꯃꯥꯏꯊꯤꯕ ꯄꯤꯈ꯭ꯔꯦ꯫ ꯑꯅꯤꯁꯨꯕ ꯃꯦꯆꯇ ꯃꯨꯈꯥꯏ FC ꯊꯧꯕꯥꯜꯅ ꯍꯩꯕꯣꯡ ꯃꯈꯣꯡ FCꯕꯨ ꯒꯣꯜ 2ꯒ 1ꯗ ꯃꯥꯏꯊꯤꯕ ꯄꯤꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯁꯔꯨꯛ ꯌꯥꯗꯨꯅ ꯁ꯭ꯇꯦꯠꯀꯤ ꯊꯥꯛꯇ VV-G RAM G scheme launch ꯇꯧꯈ꯭ꯔꯦ꯫ ꯑꯃꯁꯨꯡ ꯂꯩꯀꯣꯜ ꯀꯨꯀꯤ ꯚꯤꯂꯦꯖ ꯈꯨꯠꯂꯥꯏ ꯄꯥꯏꯕ ꯈꯔꯅ ꯃꯩ ꯊꯥꯔꯝꯂꯦ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯍꯦꯜꯊ ꯀꯦꯌꯔ ꯐꯪꯂꯕꯗ? ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫